ꯑꯍꯥꯟꯕꯃꯛꯇꯗ ISTVꯒꯤ ꯈꯨꯗꯣꯜ ꯀꯪꯂꯩꯄꯥꯛꯀꯤ ꯃꯅꯤ ꯊꯧꯔꯝꯁꯤꯕꯨ ꯃꯤꯠꯌꯦꯡ ꯇꯥꯕꯤꯔꯤꯕ ꯚꯤꯌꯨꯋꯔꯁ ꯈꯨꯗꯤꯡꯃꯛꯄꯨ ꯑꯗꯣꯝꯒꯤ ꯍꯣꯁ ꯅꯤꯔꯃꯂꯥ ꯍꯨꯏꯗ꯭ꯔꯣꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤ ꯑꯩꯈꯣꯏꯅ ꯊꯧꯔꯝꯁꯤꯒꯤ ꯒꯦꯁ ꯑꯣꯏꯅ ꯎꯅꯖꯒꯗꯧꯔꯤꯕ ꯌꯥꯝꯅ ꯆꯍꯤ ꯅꯧꯔꯤꯕ ꯍꯥꯏꯖꯕ ꯇꯥꯏ, ꯑꯗꯨꯒ ꯀꯪꯂꯩꯄꯥꯛꯀꯤ ꯃꯅꯤ ꯑꯃ ꯑꯣꯏꯅꯗꯤ ꯑꯩꯈꯣꯏꯒꯤ ꯑꯇꯤꯌꯥꯁꯤꯗ ꯇꯔꯪ ꯇꯔꯪ ꯊꯣꯛꯂꯤꯕ, ꯉꯥꯜꯂꯤꯕ ꯑꯗꯨꯒꯨꯝꯂꯕ ꯃꯅꯤ ꯑꯁꯤꯒ ꯎꯅꯖꯒꯦ꯫ ꯑꯗꯣ ꯃꯤꯡꯁꯦ ꯑꯩꯅ ꯇꯥꯛꯇ꯭ꯔꯤꯉꯩꯗ ꯏꯁꯥꯃꯛꯅ ꯃꯤꯡ ꯇꯥꯛꯄꯤꯅꯕꯒꯤꯗꯃꯛꯇ ꯍꯥꯏꯖꯒꯦ꯫ ꯑꯍꯥꯟꯕꯃꯛꯇꯗ ISTVꯕꯨ ꯁꯨꯃꯥꯏꯅ ꯑꯣꯄꯣꯔꯆꯨꯅꯤꯇꯤ ꯑꯃ ꯄꯤꯕꯤꯕꯁꯤꯒꯤꯗꯃꯛꯇ ꯑꯩꯅ ISTVꯕꯨ ꯏꯀꯥꯏ ꯈꯨꯝꯅꯕ ꯎꯠꯆꯔꯤ꯫ ꯑꯗꯨꯒ ꯑꯩꯒꯤ ꯃꯤꯡ ꯁꯛ ꯂꯩꯐꯝ ꯇꯥꯛꯆꯒꯦ꯫ ꯑꯩꯒꯤ ꯃꯤꯡ ꯕꯆꯄꯟ ꯄꯥꯉꯝꯕꯝ꯫ ꯑꯩ ꯏꯁꯥꯃꯛ ꯌꯥꯏꯔꯤꯄꯣꯛ ꯀꯥꯏꯅꯗꯒꯤꯅꯤ꯫ ꯍꯧꯖꯤꯛ ꯍꯧꯖꯤꯛ ꯁꯤꯗ ꯄꯦꯂꯦꯁ ꯀꯝꯄꯥꯎꯟ ꯑꯦꯗꯚꯥꯟꯁ ꯍꯣꯁꯄꯤꯇꯥꯜꯒꯤ ꯍꯦꯛ ꯃꯅꯤꯡ ꯕꯣꯔꯗꯀꯤ ꯅꯥꯀꯟꯗ ꯔꯦꯟꯇꯦꯠꯇ ꯑꯩ ꯍꯧꯖꯤꯛ ꯁ꯭ꯇꯣꯔ ꯑꯃ, ꯕꯨꯇꯤꯛ ꯑꯃ ꯍꯥꯡꯗꯨꯅ ꯂꯩꯖꯔꯤ꯫ ꯑꯗꯨꯒ ꯑꯩꯒꯤ ꯕꯕꯥꯒꯤ ꯃꯤꯡꯅ ꯄꯥꯉꯝꯕꯝ ꯏꯕꯣꯆꯧꯕ ꯑꯃꯗꯤ ꯃꯃꯥꯒꯤ ꯃꯤꯡꯅ ꯄꯥꯉꯝꯕꯝ ꯁꯨꯟꯗꯔꯤ꯫ ꯑꯩꯒꯤ ꯏꯆꯤꯜ ꯏꯅꯥꯎ ꯑꯍꯨꯝꯅꯤ, ꯅꯨꯄꯤ ꯑꯅꯤ ꯑꯗꯨꯒ ꯑꯩꯅ ꯑꯇꯣꯝꯕ꯫ ꯅꯨꯄꯤ ꯑꯅꯤꯃꯛ ꯃꯌꯨꯝ ꯄꯥꯟꯈ꯭ꯔꯦ꯫ ꯁꯤ ꯍꯥꯏꯖꯒꯦ꯫ ꯅꯨꯄꯤ ꯑꯅꯤꯃꯛ ꯃꯌꯨꯝ ꯄꯥꯟꯈ꯭ꯔꯦ, ꯑꯗꯨꯒ ꯏꯆꯤꯟ ꯏꯅꯥꯎ ꯑꯍꯨꯝꯒꯤ ꯃꯅꯨꯡꯗ ꯄꯤꯕꯥ ꯑꯃꯈꯛꯇꯪ ꯇꯥꯡꯅ ꯌꯥꯎꯕꯁꯤ ꯌꯥꯝꯅ ꯑꯇꯣꯝꯕꯒ ꯑꯣꯏꯔꯦ, ꯌꯥꯝ ꯂꯨꯅ ꯆꯥꯟꯅ ꯇꯧꯕꯤꯔꯝꯒꯅꯤ꯫ ꯑꯗꯣ ꯍꯧꯖꯤꯛ ꯏꯆꯤꯟ ꯏꯅꯥꯎꯒꯤ ꯃꯔꯝꯗ ꯈꯖꯤꯛꯇꯪꯁꯨ ꯄꯟꯕꯤꯈ꯭ꯔꯦ, ꯑꯗꯨꯒ ꯐꯦꯃꯤꯂꯤ ꯕꯦꯛꯒ꯭ꯔꯥꯎꯟꯗ ꯗꯤꯖꯥꯏꯅꯔ ꯑꯃ ꯑꯣꯏꯔꯛꯄꯁꯤꯗ ꯑꯩꯈꯣꯏꯒꯤ ꯏꯃꯥ ꯕꯕꯥꯒꯤ ꯀꯔꯤ ꯀꯔꯤ ꯁꯞꯄꯣꯔꯠꯀꯗꯤ ꯂꯩꯕ, ꯀꯃꯥꯏꯅ ꯇꯧꯋꯤ? ꯑꯗꯨꯝ ꯄꯤꯛꯂꯤꯉꯩ ꯃꯇꯝꯗꯒꯤ ꯏꯃꯥ ꯏꯄꯥꯅ ꯑꯗꯨꯝ ꯁꯞꯄꯣꯔꯠꯁꯦ ꯐꯖꯅ ꯑꯗꯨꯝ ꯌꯥꯝ ꯆꯥꯎꯅ ꯃꯇꯦꯡ ꯄꯥꯡꯕꯤꯔꯛꯑꯦ꯫ ꯁ꯭ꯇꯤꯜ ꯍꯧꯖꯤꯛ ꯐꯥꯎꯕ ꯑꯗꯨꯝ ꯑꯩꯒꯤ ꯕꯨꯇꯤꯛꯁꯦ ꯍꯧꯖꯤꯛ ꯍꯧꯖꯤꯛ ꯔꯤꯅꯣꯚꯦꯁꯟ ꯇꯧꯅꯕꯒꯤꯗꯃꯛ ꯁꯦꯝꯕ ꯁꯥꯒꯠꯄꯁꯤꯗ ꯕꯣꯛꯇ ꯅꯨꯃꯤꯠ ꯈꯨꯗꯤꯡꯒꯤ ꯂꯥꯛꯄꯤꯗꯨꯅ ꯑꯗꯨꯝ ꯁꯦꯝꯕ ꯑꯗꯩ ꯃꯇꯦꯡ ꯄꯥꯡꯕꯤꯕ ꯑꯗꯨꯝ ꯌꯥꯎꯕꯤ ꯍꯧꯖꯤꯛ ꯐꯥꯎꯕ꯫ ꯌꯥꯝ ꯂꯛꯀꯤ ꯑꯣꯏꯀꯣ꯫ ꯑꯗꯣ ꯕꯆꯄꯟꯗ ꯑꯩꯅ ꯊꯝꯖꯅꯤꯡꯕꯁꯦ, ꯑꯩꯈꯣꯏꯒꯤ ꯍꯧꯖꯤꯛ ꯎꯅꯔꯤꯁꯤꯗꯤ ꯗꯤꯖꯥꯏꯅꯔ ꯕꯆꯄꯟ ꯄꯥꯉꯝꯕꯝ, ꯍꯧꯖꯤꯛ ꯍꯧꯖꯤꯛ ꯂꯩꯔꯤꯕ ꯑꯩꯈꯣꯏꯅ ꯆꯍꯤ ꯃꯇꯥꯡꯁꯤꯗ ꯍꯥꯏꯕ ꯇꯥꯔꯦꯀꯣ, ꯑꯗꯨꯝ ꯎꯔꯒ ꯂꯩꯔꯕꯅꯦ꯫ ꯑꯗꯨꯒ ꯕꯆꯄꯟꯁꯦ ꯀꯅꯥꯅꯣ ꯍꯥꯏꯗꯣ ꯌꯥꯏꯔꯤꯄꯣꯛꯇꯒꯤꯅ ꯍꯧꯖꯤꯛ ꯊꯝꯕꯤꯈ꯭ꯔꯦ꯫ ꯑꯗ ꯏꯆꯤꯟ ꯏꯅꯥꯎꯒꯤ ꯑꯣꯏꯕ ꯌꯥꯝꯅ ꯃꯦꯃꯣꯔꯦꯕꯜ ꯇꯥꯏꯝ ꯍꯥꯏꯇꯥꯔꯦꯀꯣ, ꯌꯥꯝꯅ ꯇꯥꯡꯅ ꯐꯪꯈꯤꯕ ꯅꯨꯡꯁꯤꯕ ꯅꯠꯇ꯭ꯔꯒ ꯅꯨꯡꯉꯥꯏꯈꯤꯗꯕ ꯃꯇꯝ ꯈꯔ ꯑꯗꯨꯝ ꯍꯥꯔꯗꯁꯤꯞ ꯑꯣꯏꯕ ꯑꯗꯨꯝ ꯂꯩꯔꯝꯒꯅꯤ ꯍꯥꯏꯅ ꯈꯜꯂꯦ꯫ ꯑꯗꯣ ꯑꯉꯥꯡ ꯑꯣꯏꯔꯤꯉꯩꯒꯤ ꯏꯆꯤꯟ ꯏꯅꯥꯎꯒꯤ ꯃꯔꯛꯇ ꯂꯩꯈꯤꯕ, ꯑꯗꯣ ꯂꯩꯀꯥꯏꯗꯨꯗ ꯀꯃꯥꯏꯅ ꯍꯧꯔꯛꯈꯤꯕ ꯍꯥꯏꯕ ꯂꯩꯗꯅ, ꯍꯧꯃꯤꯟ ꯀꯥꯃꯤꯟꯅꯔꯛꯄ ꯃꯔꯨꯞ ꯃꯄꯥꯡꯁꯤꯡꯒꯤ ꯑꯣꯏꯕꯕꯨ ꯑꯣꯏꯔꯣ ꯀꯣ, ꯀꯔꯤ ꯋꯥꯔꯤ ꯈꯤꯇꯪ ꯊꯝꯕꯤꯅꯤꯡꯕ ꯂꯩꯔꯒꯗꯤ ꯉꯁꯤꯒꯤ ꯇꯥꯟꯖꯥꯁꯤꯗ ꯈꯤꯇꯪ ꯐꯣꯡꯗꯣꯛꯄꯤꯔꯝꯃꯣ꯫ ꯊꯣꯏꯗꯣꯛꯄꯗꯤ ꯃꯦꯃꯣꯔꯦꯕꯜ ꯑꯣꯏꯕ ꯍꯥꯏꯁꯦ ꯂꯩꯇꯕ ꯃꯥꯜꯂꯦ꯫ ꯍꯥꯏꯗꯤ ꯑꯩ ꯑꯗꯨꯝ ꯑꯌꯥꯝꯕ ꯃꯇꯝꯗ ꯏꯁꯨꯡ ꯏꯃꯥꯟꯅꯕꯁꯤꯡꯒ, ꯍꯥꯏꯗꯤ ꯑꯩꯅ ꯑꯉꯥꯡ ꯑꯣꯏꯔꯤꯉꯩꯗ ꯑꯩꯈꯣꯏꯒꯤ ꯀꯥꯏꯅ ꯂꯝꯗꯝꯁꯦ ꯁꯤꯗ ꯑꯩꯈꯣꯏꯒꯤ ꯃꯟꯗꯤꯔꯁꯤꯗ ꯂꯥꯏ ꯈꯨꯔꯨꯝꯕ ꯂꯥꯛꯄꯤꯔꯤꯕ ꯃꯌꯥꯝꯁꯤꯡꯅ ꯑꯗꯨꯝ ꯑꯩꯈꯣꯏꯒꯤ ꯗꯨꯀꯥꯟ ꯐꯝꯖꯩꯌꯦꯕ ꯑꯩꯈꯣꯏ ꯏꯃꯨꯡꯁꯦ꯫ ꯍꯥꯏꯗꯤ ꯂꯥꯏꯙꯤꯒꯨꯝꯕ, ꯕꯥꯁꯀꯦꯠ, ꯑꯗꯨꯝ ꯃꯈꯜ ꯃꯈꯜ ꯑꯥꯏꯇꯦꯝ, ꯍꯦꯟꯋꯥꯔꯛꯀꯤ ꯑꯣꯏꯕ ꯄꯣꯠ ꯆꯩ, ꯍꯦꯟꯗꯤꯀ꯭ꯔꯥꯐꯁꯀꯤ ꯄꯣꯠ ꯆꯩꯁꯤꯡ ꯑꯗꯨꯝ ꯁꯥꯔꯒ ꯑꯗꯨꯝ ꯌꯣꯜꯂꯦ꯫ ꯑꯗꯨꯗꯒꯤ ꯑꯩꯅ ꯑꯗꯨꯝ ꯑꯌꯥꯝꯕ ꯃꯇꯝꯗ ꯑꯩꯅ ꯑꯗꯨꯝ ꯑꯉꯥꯡ ꯑꯣꯏꯔꯤꯉꯩ ꯀ꯭ꯂꯥꯁ 3, 4ꯁꯤꯗꯒꯤ ꯑꯩ ꯑꯗꯨꯝ ꯈꯨꯠ ꯁꯥꯒꯤ ꯂꯝꯗ ꯑꯗꯨꯝ ꯍꯧꯖꯔꯛꯑꯦ꯫ ꯑꯗꯨꯝ ꯂꯥꯏꯙꯤꯃꯛꯇ ꯁꯥꯔꯁꯨ ꯑꯩꯅ ꯁꯥꯕꯁꯦ ꯑꯗꯨꯝ ꯃꯌꯥꯝꯅ ꯄꯥꯝꯕꯤꯕ, ꯑꯗꯨꯃꯥꯏꯅ ꯑꯗꯨꯝ ꯑꯣꯏꯌꯦ꯫ ꯂꯩꯃꯛꯇ ꯁꯥꯔꯁꯨ ꯑꯩ ꯃꯈꯜ ꯃꯈꯜ ꯀꯌꯥꯒꯤ ꯂꯩ ꯃꯌꯥꯝ ꯁꯥꯖꯔꯛꯑꯦ꯫ ꯑꯗꯨꯒ ꯑꯗꯨꯝ ꯑꯩ ꯑꯗꯨꯃꯥꯏꯅ ꯁꯥꯕꯅꯤꯅ ꯏꯃꯥꯟꯅꯕꯁꯤꯡꯅꯁꯨ ꯃꯥꯗꯤ ꯌꯥꯝ ꯍꯩꯕꯅꯤ ꯈꯣꯠꯄꯅꯤ ꯍꯥꯏꯅ ꯁꯞꯄꯣꯔꯠ ꯌꯥꯝ ꯇꯧꯕꯤꯔꯛꯑꯦ꯫ ꯑꯗꯨꯃꯥꯏꯅ ꯑꯗꯣ ꯂꯩ꯫ ꯏꯁꯥꯒꯤ ꯌꯥꯝ ꯑꯉꯥꯡ ꯑꯣꯏꯔꯤꯉꯩ ꯀ꯭ꯂꯥꯁ 3, 4ꯒꯤ ꯃꯇꯝꯗꯒꯤꯅꯦꯕꯀꯣ꯫ ꯑꯗꯣ ꯂꯥꯏꯙꯤꯁꯦ ꯀꯔꯝꯕ ꯃꯈꯜꯒꯤ ꯂꯥꯏꯙꯤ? ꯑꯩꯈꯣꯏꯁꯨ ꯑꯉꯥꯡ ꯅꯨꯄꯤ ꯃꯆꯥ, ꯃꯔꯨꯑꯣꯏꯅ ꯅꯨꯄꯤ ꯃꯆꯥꯁꯤꯡꯁꯦ ꯂꯥꯏꯙꯤ ꯌꯥꯝ ꯁꯥꯟꯅꯩ꯫ ꯑꯗꯣ ꯍꯧꯖꯤꯛꯀꯥꯟꯒꯤ ꯇ꯭ꯔꯦꯟꯁꯤꯗꯗꯤ ꯑꯉꯥꯡꯁꯤꯡ ꯂꯥꯏꯙꯤ ꯁꯥꯟꯅꯕꯁꯦ ꯈꯔ ꯍꯟꯈ꯭ꯔꯕ꯭ꯔꯥꯅ ꯈꯜꯂꯦꯀꯣ꯫ ꯑꯗꯣ ꯑꯩꯈꯣꯏꯒꯤ ꯃꯇꯝꯗꯗꯤ ꯍꯥꯏꯇꯥꯔꯦ, ꯂꯥꯏꯙꯤ ꯂꯨꯕꯥꯛ ꯊꯝꯃꯒ "ꯏꯇꯥ ꯂꯥꯏꯙꯤ ꯀꯣꯏꯕ ꯂꯥꯛꯏꯅꯤ" ꯀꯥꯏꯅ, "ꯏꯇꯥ ꯂꯥꯏꯙꯤ ꯆꯥꯛ ꯊꯣꯡꯕꯤ ꯁꯥꯟꯅꯁꯤ" ꯀꯥꯏꯅ ꯇꯧꯕꯁꯦ ꯌꯥꯝ ꯇꯧꯔꯛꯑꯦꯕ꯫ ꯑꯗꯣ ꯕꯆꯄꯟꯅꯁꯨ ꯂꯥꯏꯙꯤ ꯁꯥꯕꯒꯤ ꯊꯕꯛ, ꯑꯗꯨꯒ ꯂꯩ ꯇꯣꯉꯥꯟ ꯇꯣꯉꯥꯟꯕ ꯁꯥꯏꯅ, ꯀꯔꯤ ꯀꯔꯤ ꯃꯈꯜꯒꯤ ꯂꯩ ꯁꯥꯔꯛꯏ, ꯑꯗꯨꯒ ꯂꯥꯏꯙꯤꯁꯤꯅ ꯁꯥꯕꯗ ꯀꯔꯤ ꯀꯔꯤ ꯃꯦꯇꯔꯤꯌꯦꯜꯁꯤꯡ ꯆꯪꯉ, ꯃꯥꯏ ꯄ꯭ꯔꯣꯁꯦꯁꯇꯣ ꯈꯤꯇꯪ ꯇꯥꯛꯄꯤꯔꯝꯃꯨꯅꯦ꯫ ꯑꯩꯅ ꯁꯥꯖꯔꯤꯕ ꯂꯥꯏꯙꯤ ꯑꯁꯦ ꯀꯩꯅꯣ, ꯆꯔꯨꯅ ꯁꯥꯕ ꯈꯣꯠꯄ ꯃꯌꯥꯝꯅꯕꯨꯗꯤ ꯑꯗꯨꯝ ꯈꯪꯅꯕꯤꯔꯦꯀꯣ꯫ ꯑꯗꯨꯁꯨ ꯆꯔꯨꯅ ꯁꯥꯕꯁꯤꯃꯛꯇ ꯃꯤꯇꯝ ꯁꯥꯕꯁꯤꯗꯤ ꯑꯗꯨꯝ ꯑꯩꯈꯣꯏ ꯃꯃꯥ ꯍꯣꯏꯅ ꯃꯤꯇꯝ ꯁꯥꯕꯗꯤ ꯐꯠꯇꯦ ꯈꯣꯠꯇꯦ, ꯅꯍꯥ ꯑꯃ ꯑꯣꯏꯅ ꯑꯉꯥꯡ ꯑꯣꯏꯕꯅꯤꯅ ꯍꯥꯏꯕꯤꯌꯦ꯫ ꯑꯗꯨꯗꯨꯅ ꯄ꯭ꯂꯥꯁꯇꯤꯛꯀꯤ ꯂꯩꯔꯤꯕ ꯂꯥꯏꯙꯤ ꯗꯣꯜꯁ, ꯕꯥꯔꯕꯤ ꯃꯌꯥꯝꯁꯤꯡꯁꯦ ꯑꯩꯅ ꯁꯨꯝ ꯀꯂꯦꯛ ꯇꯧꯖꯔꯒ ꯃꯣꯏꯗ ꯗ꯭ꯔꯦꯁ ꯁꯦꯠꯆꯟꯕꯤꯕꯒꯨꯝꯕ ꯃꯆꯥ ꯃꯆꯥ ꯑꯗꯨꯝ, ꯍꯥꯏꯗꯤ ꯃꯅꯤꯄꯨꯔꯒꯤ ꯑꯣꯏꯕ ꯀꯜꯆꯔꯒꯤ ꯑꯣꯏꯕ ꯔꯥꯙꯥ ꯀ꯭ꯔꯤꯁꯅ, ꯑꯗꯒꯤ ꯈꯝꯕ ꯊꯣꯏꯕꯤ ꯑꯗꯨꯝ ꯁꯥꯖꯟꯖꯔꯦ, ꯍꯥꯏꯗꯤ ꯁꯦꯠꯆꯤꯜꯂꯦ ꯄ꯭ꯂꯥꯁꯇꯤꯛꯀꯤꯁꯤꯗ, ꯑꯗꯨꯒ ꯑꯗꯨꯝ ꯒꯥꯎꯟꯒꯨꯝꯕ ꯃꯆꯥ ꯃꯆꯥ ꯁꯦꯠꯂꯒ ꯑꯗꯨꯃꯥꯏꯅ ꯇꯧꯔꯛꯑꯦ꯫ ꯍꯥꯏꯗꯤ ꯆꯔꯨꯃꯛꯀꯤꯗꯤ ꯁꯥꯖꯔꯛꯇ꯭ꯔꯦ꯫ ꯑꯗꯨꯒ ꯂꯩꯁꯤꯡ ꯍꯥꯏꯔꯒꯅ ꯔꯣꯁꯀꯨꯝꯕ, ꯑꯗꯒꯤ ꯑꯗꯨꯝ ꯗ꯭ꯔꯥꯏ ꯐ꯭ꯂꯥꯋꯔ, ꯍꯥꯏꯗꯤ ꯅꯥꯄꯤꯁꯤꯡꯗꯒꯤ, ꯅꯥꯄꯤ ꯗ꯭ꯔꯥꯏ ꯐ꯭ꯂꯥꯋꯔꯗꯒꯤ ꯁꯦꯝꯕ ꯌꯥꯕꯈꯩ ꯑꯗꯨꯝ ꯑꯌꯥꯝꯕ ꯃꯈꯜ ꯂꯣꯏ ꯁꯦꯝꯃꯛꯑꯦ꯫ ꯑꯗ ꯀꯥꯏꯅꯒꯤ ꯀꯔꯝꯕ ꯃꯇꯝꯗ, ꯀꯥꯏꯅ ꯂꯝꯗꯝꯁꯤꯗ ꯀꯔꯝꯕ ꯃꯇꯝ ꯗꯨꯀꯥꯟ, ꯏꯁꯥꯒꯤ ꯌꯨꯝꯒꯤ ꯗꯨꯀꯥꯟꯁꯤꯗ ꯆꯨꯝꯅ ꯁꯨꯝ ꯌꯣꯟꯕꯈꯛ ꯅꯠꯇꯕꯤꯗꯅꯦ, ꯑꯩꯈꯣꯏꯒꯤ ꯑꯗꯨꯝ ꯀ꯭ꯔꯤꯁꯅ ꯖꯔꯃ, ꯑꯗ ꯑꯗꯨꯝ ꯑꯩꯈꯣꯏꯒꯤ ꯂꯥꯏꯒꯤ ꯃꯔꯤ ꯂꯩꯅꯕ ꯅꯨꯃꯤꯠꯁꯤꯡ ꯑꯗꯨꯝ ꯂꯥꯛꯏꯗꯅ, ꯑꯗꯨꯒꯨꯝꯕꯗꯒꯗꯤ ꯄꯨꯊꯣꯛꯑꯒ ꯌꯣꯟꯕꯒꯨꯝꯕꯁꯨ ꯇꯧꯕ꯭ꯔꯥ? ꯅꯨꯃꯤꯠ ꯈꯨꯗꯤꯡ ꯌꯣꯟꯗꯣꯏꯅꯦ꯫ ꯑꯗꯨꯗꯤ ꯍꯥꯏꯗꯤ ꯉꯁꯤ ꯀꯔꯃ ꯇꯥꯏ, ꯐꯦꯁꯇꯤꯚꯦꯜ ꯇꯥꯏ ꯍꯥꯏꯕ ꯑꯃ ꯂꯩꯇ꯭ꯔꯦ꯫ ꯅꯨꯃꯤꯠ ꯈꯨꯗꯤꯡꯒꯤ ꯌꯣꯟꯕ, ꯑꯗꯨꯒ ꯍꯦꯟꯅ ꯁꯤꯠꯄ ꯍꯥꯏꯁꯤꯗꯤ ꯀ꯭ꯔꯤꯁꯅ ꯖꯔꯃꯒꯨꯝꯕ, ꯍꯥꯏꯗꯤ ꯂꯥꯏꯒ ꯃꯔꯤ, ꯂꯥꯏꯇꯤꯟꯒ ꯃꯔꯤ ꯂꯩꯅꯕ ꯒꯣꯕꯤꯟꯗꯗ ꯂꯥꯏ ꯈꯨꯔꯨꯝꯕ ꯂꯥꯛꯄꯤꯔꯤꯕ ꯃꯌꯥꯝꯁꯤꯡꯅ ꯂꯥꯛꯀꯅꯤ ꯍꯥꯏꯕ ꯈꯪꯕ ꯅꯨꯃꯤꯠꯁꯤꯡꯗꯣ, ꯑꯗꯨꯗ ꯍꯦꯟꯅ ꯍꯦꯟꯅ ꯑꯥꯏꯇꯦꯝ ꯃꯌꯥꯝ ꯁꯥꯔꯒ ꯑꯗꯨꯝ ꯌꯣꯟꯖꯩ꯫ ꯑꯣ, ꯌꯥꯏꯔꯤꯄꯣꯛꯀꯤ ꯒꯣꯕꯤꯟꯗꯒꯤ ꯃꯅꯥꯛꯁꯤꯗꯅꯦꯕ ꯑꯩꯈꯣꯏꯅ ꯌꯣꯜꯂꯤꯁꯦ꯫ ꯑꯗꯨꯗꯤ ꯌꯥꯝꯅꯁꯨ ꯄꯣꯠꯁꯤꯠꯁꯨ ꯐꯔꯝꯗꯧ ꯃꯥꯜꯂꯦ꯫ ꯍꯥꯏꯗꯤ ꯍꯧꯖꯤꯛꯁꯦ ꯕꯆꯄꯟꯒꯤ ꯗꯤꯖꯥꯏꯟ, ꯕꯆꯄꯟ ꯗꯤꯖꯥꯏꯟ ꯇꯧꯕꯁꯦ ꯌꯥꯝ ꯐꯖꯩꯅ ꯍꯥꯏꯅꯔꯤꯕꯅꯤꯅ, ꯑꯉꯥꯡ ꯑꯣꯏꯔꯤꯉꯩꯗꯒꯤ ꯊꯣꯛꯂꯛꯄ ꯑꯣꯏꯇꯥꯔꯒꯁꯨ ꯃꯗꯨ ꯌꯥꯝ ꯄꯥꯝꯅ ꯂꯩꯅꯔꯝꯒꯅꯤ ꯍꯥꯏꯕꯁꯤꯃ ꯑꯩꯅ ꯈꯟꯖꯩ꯫ ꯑꯗꯣ ꯁ꯭ꯀꯨꯂꯤꯡꯒꯤ ꯃꯇꯝꯗꯗꯤꯅꯦ, ꯗꯤꯖꯥꯏꯟ ꯇꯧꯕꯁꯦ ꯑꯩꯈꯣꯏ ꯑꯉꯥꯡꯁꯤꯡꯒꯤ, ꯑꯩꯈꯣꯏꯒꯤ ꯂꯤꯇꯔꯦꯔꯤ ꯃꯤꯠ ꯍꯥꯏꯔꯣꯀꯣ, ꯀꯜꯆꯔꯦꯜ ꯁꯣ ꯑꯃꯈꯛ ꯇꯧꯀꯥꯟꯗ ꯑꯉꯥꯡꯁꯤꯡꯒꯤ ꯐꯦꯁꯟ ꯁꯣ ꯀꯥꯏꯅꯒ ꯌꯥꯝ ꯇꯧꯔꯤꯕꯀꯣ ꯍꯧꯖꯤꯛꯁꯦ ꯁ꯭ꯀꯨꯜ ꯈꯨꯗꯤꯡꯒꯤ ꯑꯣꯏꯅ꯫ ꯑꯗꯨꯒꯨꯝꯕꯗꯗꯤ ꯄꯥꯔꯇꯤꯁꯤꯄꯦꯠ ꯇꯧꯔꯛꯄ꯭ꯔꯥ? ꯑꯗꯨꯒꯨꯝꯕꯗꯁꯨ ꯑꯗꯨꯝ ꯑꯦꯖ ꯑꯦ ꯁ꯭ꯇꯨꯗꯦꯟ ꯀꯔꯤ ꯀꯔꯤ ꯀꯟꯇ꯭ꯔꯤꯕ꯭ꯌꯨꯁꯟꯁꯦ ꯀꯃꯥꯏꯅ ꯄꯤꯈꯤ? ꯃꯇꯝꯗꯨꯗ ꯑꯩ ꯏꯁꯥꯃꯛꯁꯨ ꯑꯗꯨꯝ ꯄ꯭ꯂꯦꯒꯨꯝꯕ ꯇꯧꯔꯛꯑꯦ, ꯗ꯭ꯔꯃꯥꯒꯨꯝꯕ ꯑꯗꯨꯝ ꯑꯩꯅꯒ ꯏꯖꯔꯒ, ꯑꯗꯒꯤ ꯑꯩꯅꯒ ꯑꯔꯤꯕ ꯐꯤꯔꯣꯜ ꯈꯛꯇ ꯑꯩꯅ ꯁꯦꯝꯖꯔꯒ ꯈꯨꯠꯅꯐꯥꯎꯗ ꯁ꯭ꯇꯤꯆ ꯇꯧꯔꯒꯀꯣ, ꯑꯗꯨꯝ ꯁꯦꯠꯄ ꯁꯥꯕ ꯇꯧꯔꯒ ꯁ꯭ꯀꯨꯜꯗꯁꯨ ꯑꯗꯨꯝ ꯗ꯭ꯔꯃꯥ ꯎꯠꯄ ꯈꯣꯠꯄ ꯑꯗꯨꯝ ꯇꯧꯖꯔꯛꯑꯦ꯫ ꯑꯗ ꯁ꯭ꯀꯨꯂꯤꯡ ꯂꯥꯏꯐꯇ ꯗ꯭ꯔꯃꯥ ꯏꯕ, ꯗ꯭ꯔꯃꯥꯗ ꯄꯥꯔꯇꯤꯁꯤꯄꯦꯠ ꯇꯧꯕ ꯑꯗꯨꯃꯁꯨ ꯌꯥꯎꯔꯛꯑꯦꯅ ꯇꯥꯛꯄꯤꯔꯦ꯫ ꯑꯗ ꯁ꯭ꯀꯨꯜꯒꯤ ꯍꯥꯏ ꯁ꯭ꯀꯨꯜ ꯂꯥꯛꯑꯝꯃꯅꯤ, ꯍꯥꯏ ꯁ꯭ꯀꯨꯜꯗꯒꯤ ꯀꯣꯂꯦꯖ, ꯑꯗꯨꯒꯤ ꯑꯦꯀꯥꯗꯃꯤꯛ ꯀꯦꯔꯤꯌꯔꯁꯤꯒꯤ ꯃꯇꯥꯡꯗ ꯈꯤꯇꯪ ꯊꯝꯕꯤꯌꯨ꯫ ꯑꯩꯁꯦ ꯌꯥꯏꯔꯤꯄꯣꯛꯇ ꯂꯩꯕ ꯑꯦꯟꯇꯥꯔꯇꯤꯛ ꯏꯪꯂꯤꯁ ꯁ꯭ꯀꯨꯜ ꯑꯁꯤꯗ ꯑꯩ ꯍꯥꯏ ꯁ꯭ꯀꯨꯜ ꯂꯥꯏꯐꯅꯦ꯫ ꯑꯗꯨꯒ ꯑꯦꯟꯇꯥꯔꯇꯤꯛꯇꯒꯤ ꯍꯦꯛ ꯄꯥꯁ ꯑꯥꯎꯠ ꯇꯧꯔ ꯃꯇꯨꯡꯗ HRD ꯘꯔꯤꯗ ꯂꯩꯕ ꯑꯁꯤꯗ ꯑꯩ ꯍꯥꯌꯔ ꯁꯦꯀꯦꯟꯗꯔꯤꯁꯦ ꯇꯧꯖꯔꯛꯑꯦ꯫ ꯑꯗꯨꯒ 12 ꯑꯦꯛꯖꯥꯃꯤꯅꯦꯁꯟ ꯄꯤꯈ꯭ꯔꯕ ꯃꯇꯨꯡꯗ, ꯃꯇꯝ ꯈꯔ ꯂꯩꯔ ꯃꯇꯨꯡꯗ ꯑꯩ ꯄꯦꯄꯔꯗꯒꯤ ꯁꯨꯃꯥꯏꯅ ꯗꯤꯖꯥꯏꯅꯤꯡ ꯀꯣꯔꯁ ꯑꯃꯒꯤ ꯐꯦꯁꯟ ꯗꯤꯖꯥꯏꯅꯔ ꯄꯥꯝꯕꯤꯕꯁꯤꯡ ꯀꯧꯖꯔꯤꯅ ꯍꯦꯗꯂꯥꯏꯟ ꯑꯃꯈꯛ ꯎꯖꯈꯤ꯫ ꯑꯗꯨꯗꯒꯤ ꯅꯨꯃꯤꯠꯇꯨꯗꯒꯤ ꯑꯩ ꯃꯣꯏꯅ ꯄꯤꯔꯝꯕ ꯅꯝꯕꯔꯗꯨꯗ ꯀꯣꯜ ꯇꯧꯖꯔꯒ ꯃꯐꯝꯗꯨꯗ ꯎꯅꯔꯒ ꯑꯩ ꯗꯤꯖꯥꯏꯅꯤꯡ ꯀ꯭ꯂꯥꯁꯁꯦ ꯑꯗꯨꯝ 1 ꯌꯔꯃꯨꯛꯀꯤ ꯑꯩ ꯀ꯭ꯂꯥꯁꯁꯦ ꯌꯥꯎꯖꯈꯤ꯫ ꯌꯥꯎ ꯌꯥꯎꯅ ꯃꯅꯥꯛꯇꯨꯗ ꯂꯩꯕ, ꯍꯥꯏꯗꯤ ꯑꯣꯔꯤꯌꯦꯟꯇꯦꯜ ꯀꯣꯂꯦꯖ, ꯇꯥꯛꯌꯦꯜ ꯏꯝꯐꯥꯜ ꯑꯁꯤꯗ ꯑꯩ ꯀꯣꯂꯦꯖ ꯂꯥꯏꯐ ꯑꯁꯦ ꯑꯩ ꯃꯐꯝ ꯑꯗꯨꯗ ꯑꯗꯨꯝ ꯇꯧꯖꯈꯤ꯫ ꯗꯤꯖꯥꯏꯅꯤꯡꯒꯤ ꯀ꯭ꯂꯥꯁ ꯂꯧꯕꯤꯔꯛꯄꯁꯦ ꯀꯗꯥꯏ ꯃꯐꯝꯗ ꯑꯣꯏꯕꯤꯔꯕꯅꯣ? ꯑꯣꯔꯤꯌꯦꯟꯇꯦꯜ ꯀꯣꯂꯦꯖꯁꯤꯒꯤ ꯍꯦꯛ ꯑꯣꯄꯣꯖꯤꯠ ꯍꯥꯏꯇꯥꯔꯦ, ꯈꯤꯇꯪ ꯊꯩꯗꯣꯛꯑꯒ State Academy of Training Centreꯅ, ꯃꯐꯝ ꯑꯗꯨꯗ ꯅ꯭ꯌꯨ ꯁ꯭ꯀꯤꯜ ꯗꯤꯕꯂꯞꯃꯦꯟ ꯁꯦꯟꯇꯔ ꯀꯧꯋꯦ꯫ ꯑꯩꯈꯣꯏꯒꯤ ꯗꯤꯖꯥꯏꯅꯤꯡ ꯇꯝꯃꯤꯕ ꯁ꯭ꯀꯤꯝ ꯍꯥꯏꯇꯥꯔꯦ, ꯑꯗꯨꯗ 1 ꯌꯔꯃꯨꯛꯀꯤ ꯇꯧꯖꯈꯤ꯫ 1 ꯌꯔꯒꯤ꯫ ꯑꯗꯨꯗ ꯑꯩꯈꯣꯏꯒꯤ ꯁ꯭ꯇꯨꯗꯦꯟꯠꯁꯤꯡꯒꯤ ꯃꯔꯛꯇꯁꯨ ꯑꯩꯈꯣꯏꯅ ꯍꯩꯅꯤꯡꯅ ꯆꯪꯉꯤꯕ ꯁꯤꯟꯐꯝ ꯑꯃ ꯑꯣꯏꯇꯥꯔꯒꯗꯤ, ꯇꯁꯦꯡꯅ ꯍꯥꯏꯔꯒꯗꯤ ꯃꯥꯡꯖꯤꯜ ꯊꯥꯅ ꯆꯠꯄ, ꯑꯗ ꯈꯔ ꯃꯅꯤꯡꯗ ꯂꯩꯍꯧꯕ ꯑꯗꯨꯝ ꯂꯩꯗꯅꯀꯣ꯫ ꯁꯤꯒꯤ ꯃꯔꯛꯇꯗꯤ ꯀꯔꯝꯍꯥꯏꯅ, ꯀꯔꯝꯕ ꯁ꯭ꯇꯨꯗꯦꯟꯠ ꯑꯣꯏꯅ ꯂꯥꯛꯄꯤꯒꯦ ꯐꯦꯁꯟ ꯗꯤꯖꯥꯏꯅꯤꯡꯁꯤꯗ? ꯗꯤꯖꯥꯏꯅꯤꯡ ꯇꯝꯅ ꯇꯝꯅ ꯑꯗꯨꯝ, ꯍꯥꯏꯗꯤ, ꯑꯩꯒꯤ ꯑꯣꯖꯥꯁꯤꯡꯅ, ꯍꯥꯏꯗꯤ, ꯁꯤꯉꯥꯡꯁꯦ ꯑꯗꯨꯝ ꯈꯔ ꯃꯥꯁꯦ ꯃꯈꯨꯠ ꯃꯁꯥ ꯁꯤꯡꯉꯦ ꯀꯨꯝꯕ ꯁꯨꯝ ꯍꯥꯏꯕꯤꯌꯦ꯫ ꯑꯗꯨꯝ ꯌꯥꯝ ꯍꯔꯥꯎꯋꯦ ꯃꯣꯏꯅ ꯑꯗꯨꯃꯥꯏꯅ ꯍꯥꯏꯕꯤꯔꯛꯄꯗꯣ꯫ ꯑꯩꯁꯦ ꯇꯁꯦꯡꯅꯕꯨ ꯁꯤꯡꯉꯕ ꯖꯥꯠꯂꯥ ꯀꯥꯏꯅ ꯈꯟꯖꯕꯗꯣ ꯐꯥꯎꯋꯦ꯫ ꯑꯗꯨꯒ ꯑꯗꯨꯃꯥꯏꯅ ꯇꯧꯋꯦ꯫ ꯗꯤꯖꯥꯏꯅꯤꯡꯁꯦ ꯑꯗꯨꯝ ꯅꯨꯄꯤ 30ꯒꯤ ꯃꯅꯨꯡꯗ ꯅꯨꯄꯥ ꯑꯩ ꯈꯛꯇꯪ ꯇꯧꯖꯔꯦ ꯗꯤꯖꯥꯏꯅꯤꯡꯁꯦ꯫ ꯑꯗꯨꯝ ꯃꯣꯏꯈꯩꯅꯁꯨ ꯍꯥꯏꯌꯦ, "ꯅꯨꯄꯥ ꯑꯃꯈꯛ ꯌꯥꯎꯕꯁꯦ ꯀꯩꯅꯣ ꯑꯣꯏꯗꯣꯏꯅꯤꯀꯣ, ꯑꯗꯨꯝ ꯑꯐꯕ ꯑꯣꯏꯗꯣꯏꯅꯤꯀꯣ" ꯀꯥꯏꯁꯨ ꯑꯗꯨꯝ ꯍꯥꯏꯕꯤꯕꯗꯣ ꯑꯣꯏꯌꯦ꯫ ꯍꯥꯏꯗꯤ ꯑꯃꯈꯛ ꯌꯥꯎꯕꯁꯤꯅ ꯇꯣꯉꯥꯟ ꯑꯗꯨꯝ ꯇꯥꯔꯛꯇꯣꯏꯅꯤꯀꯣꯅ ꯑꯗꯨꯝ ꯍꯥꯏꯕꯤꯌꯦ ꯑꯗꯨꯝ ꯃꯣꯏꯅ꯫ ꯑꯗꯨꯅꯕꯨ ꯑꯩꯈꯣꯏ ꯉꯁꯤ ISTVꯒꯤ ꯃꯥꯏꯀꯩꯗꯒꯤ ꯀꯪꯂꯩꯄꯥꯛꯀꯤ ꯃꯅꯤꯁꯤꯗ ꯕꯁꯄꯟ ꯃꯅꯤ ꯑꯃꯅꯤ ꯈꯜꯂꯒ ꯎꯅꯕ ꯂꯥꯛꯆꯔꯤꯁꯤꯅꯤꯀꯣ꯫ ꯃꯇꯝꯗꯨꯗ ꯑꯣꯖꯥꯅ ꯇꯥꯛꯄꯤꯈꯤꯕ ꯋꯥꯍꯩꯗꯣ ꯇꯁꯦꯡꯅ ꯃꯪꯐꯥꯎꯅꯔꯕꯅꯤ ꯍꯥꯏꯅ ꯊꯝꯖꯒꯦꯀꯣ꯫ ꯑꯗꯣ ꯕꯁꯄꯟꯒꯤ ꯑꯩꯈꯣꯏꯒꯤ, ꯀꯩ ꯍꯥꯏꯇꯥꯔꯦ, ꯁ꯭ꯇ꯭ꯔꯦꯡ ꯑꯃꯗꯤ ꯋꯤꯛ ꯄꯣꯏꯟ ꯍꯥꯏꯇꯥꯔꯦꯀꯣ꯫ ꯁ꯭ꯇ꯭ꯔꯦꯡ ꯑꯣꯏ ꯄꯥꯡꯒꯜ ꯄꯤꯕꯤꯕ ꯅꯠꯇ꯭ꯔꯒꯅ ꯅꯪꯒꯤ ꯋꯤꯛ ꯄꯣꯏꯟꯁꯦ ꯀꯔꯤꯅꯤ ꯍꯥꯏꯅ ꯈꯜꯂꯤ? ꯑꯩꯒꯤ ꯋꯤꯛ ꯄꯣꯏꯟꯁꯦ ꯑꯩꯅ ꯀꯔꯤꯒꯨꯝꯕ ꯑꯃ ꯇꯧꯖꯕ ꯃꯇꯝꯗ ꯃꯌꯥꯝꯗꯒꯤ ꯁꯞꯄꯣꯔꯠ ꯄꯤꯕꯤꯔꯛꯑꯕ, ꯍꯥꯏꯗꯤ ꯄꯨꯛꯅꯤꯡ ꯊꯧꯒꯠꯄꯤꯔꯛꯑꯕ, ꯑꯗꯨ ꯑꯩꯒꯤ ꯁ꯭ꯇ꯭ꯔꯣꯡꯅꯦ ꯈꯟꯖꯩ꯫ ꯑꯗꯨꯒ ꯋꯤꯛꯅꯦꯁ ꯍꯥꯏꯔꯒꯅ ꯑꯩꯅ ꯇꯧꯗꯣꯏ ꯄꯣꯠꯁꯦ ꯀꯔꯤꯒꯨꯝꯕ ꯑꯃ ꯇꯧꯖꯒꯦꯅ ꯈꯟꯖꯕ ꯃꯇꯝꯗ ꯃꯣꯏꯅ ꯍꯥꯏꯗꯤ "ꯑꯁ ꯄꯛꯇꯦ, ꯑꯗꯨ ꯇꯧꯔꯨꯅꯨ, ꯑꯣꯏꯔꯣꯏ" ꯀꯥꯏꯅ ꯍꯥꯏꯕꯤꯔꯕ, ꯑꯗꯨ ꯑꯩꯒꯤ ꯋꯤꯛꯅꯦꯁꯅꯦꯅ ꯈꯟꯖꯒꯦ꯫ ꯐꯦꯁꯟ ꯗꯤꯖꯥꯏꯅꯔꯁꯦ ꯑꯣꯏꯔꯒꯦꯅ ꯈꯜꯂꯛꯄ ꯆꯞ ꯌꯨꯡꯅ ꯏꯁꯥꯅ ꯐꯤꯔꯦꯞ ꯑꯃꯈꯛ ꯂꯧꯈꯤꯕꯁꯦ ꯀꯔꯝꯕ ꯄꯨꯟꯁꯤꯒꯤ ꯇꯥꯡꯀꯛꯁꯦ ꯑꯣꯏꯔꯛꯏ? ꯑꯗꯨꯝ ꯑꯩ ꯑꯉꯥꯡ ꯑꯣꯏꯔꯤꯉꯩꯗꯒꯤ, ꯍꯥꯏꯗꯤ ꯑꯗꯨꯝ ꯀ꯭ꯂꯥꯁ 8, 9, 10ꯇꯒꯤ ꯑꯗꯨꯝ ꯈꯜꯂꯛꯈꯤ꯫ ꯃꯇꯝꯗꯨꯗꯒꯤ ꯑꯗꯨꯝ ꯗ꯭ꯔꯦꯁꯀꯛꯁꯦ ꯑꯗꯨꯝ ꯏꯁꯥꯅꯒ ꯑꯇꯣꯞ ꯃꯆꯨ ꯀꯝꯕꯤꯅꯦꯁꯟꯒ ꯇꯧꯔꯒ ꯁꯦꯠꯆꯔꯛꯄ ꯈꯣꯠꯂꯛꯄ ꯑꯗꯨꯝ ꯇꯧꯖꯔꯛꯑꯦ꯫ ꯃꯇꯝꯗꯒꯤ ꯑꯗꯨꯝ ꯈꯔ ꯆꯥꯎꯔꯒ ꯑꯩ ꯑꯗꯨꯝ ꯐꯦꯁꯟ ꯗꯤꯖꯥꯏꯅꯔꯁꯦ ꯑꯗꯨꯝ ꯑꯩ ꯑꯣꯏꯒꯦꯅ ꯑꯗꯨꯝ ꯈꯜꯂꯛꯈꯤ꯫ ꯑꯗꯨꯅ ꯑꯩꯈꯣꯏ ꯀꯣꯂꯦꯖꯀꯤ ꯂꯥꯏꯐꯇꯁꯨ ꯇꯣꯉꯥꯟ ꯇꯣꯉꯥꯟꯕ ꯐꯪꯁꯟ ꯀꯌꯥ ꯑꯃꯁꯨ ꯑꯗꯨꯝ ꯄꯥꯡꯊꯣꯛꯑꯦ꯫ ꯁꯤꯗꯗꯤ ꯀꯔꯤ ꯀꯔꯤ ꯀꯟꯇ꯭ꯔꯤꯕ꯭ꯌꯨꯁꯟ ꯄꯤꯕꯤꯔꯝꯃꯤ ꯕꯁꯕꯟꯅ? ꯀꯣꯂꯦꯖꯀꯤ ꯂꯥꯏꯐꯇ ꯑꯩꯅ ꯏꯁꯥꯅ ꯇꯝꯖꯔꯤꯕ ꯑꯣꯔꯤꯌꯦꯟꯇꯦꯜ ꯀꯣꯂꯦꯖꯁꯤꯗ ꯏꯁꯥꯒꯤ ꯕꯆꯄꯟ ꯐꯦꯁꯟ ꯀꯂꯦꯛꯁꯟ ꯍꯥꯏꯅ ꯑꯃꯁꯨ ꯁꯣ ꯑꯃ ꯎꯠꯆꯈꯤ꯫ ꯑꯗꯨꯒ ꯑꯩ ꯑꯗꯨꯝ ꯀ꯭ꯂꯥꯁ 12ꯇ ꯑꯗꯨꯝ ꯏꯃꯥꯟꯅꯕꯤꯗ ꯑꯣꯏꯔꯣ, ꯏꯃꯥꯟꯅꯕꯗ ꯑꯣꯏꯔꯣ, ꯑꯩꯅ ꯗ꯭ꯔꯦꯁ ꯁꯦꯠꯂꯒ ꯑꯗꯨꯝ ꯁ꯭ꯀꯨꯜꯒꯤ ꯑꯣꯏꯕ ꯐꯦꯁꯟ ꯁꯣꯗꯒ ꯑꯩꯅ ꯗ꯭ꯔꯦꯁꯀ ꯄꯤꯔꯒ ꯑꯩꯒꯤ ꯗꯤꯖꯥꯏꯟꯗꯒ ꯁꯦꯠꯍꯜꯂꯛꯈꯤꯕ ꯑꯗꯨꯝ ꯌꯥꯎꯋꯦ꯫ ꯑꯗꯨꯗꯤ ꯃꯗꯨꯗ ꯏꯁꯥꯅ ꯗꯤꯖꯥꯏꯟ ꯇꯧꯔꯒ ꯃꯈꯣꯏꯅ ꯁꯦꯠꯈꯤꯕ ꯃꯇꯝꯗ ꯃꯗꯨꯗ ꯃꯌꯥꯝꯒꯤ ꯑꯣꯏꯕ ꯊꯥꯒꯠ ꯋꯥꯍꯩꯗꯤ ꯀꯃꯥꯏꯅ ꯐꯪꯈꯤ? ꯑꯗꯨꯝ ꯍꯥꯏꯗꯤ ꯏꯃꯥꯟꯅꯕ ꯃꯌꯥꯝ ꯃꯔꯛꯇ ꯁꯨꯃꯥꯏꯅꯒ ꯊꯣꯛꯂꯛꯄꯁꯦ ꯃꯣꯏꯅꯁꯨ ꯌꯥꯝꯅ ꯁꯞꯄꯣꯔꯠ ꯇꯧꯕꯤꯌꯦ꯫ ꯑꯗꯨꯒ "ꯑꯁ, ꯅꯪ ꯇꯧꯔꯤꯁꯦ ꯌꯥꯝ ꯐꯔꯦ ꯈꯣꯠꯂꯦ, ꯁꯨꯃꯥꯏꯅ ꯇꯧꯕꯁꯦ ꯑꯩꯈꯣꯏꯗꯤ ꯉꯝꯕ ꯅꯠꯇꯦ, ꯅꯪ ꯇꯧꯔꯤꯁꯦ ꯌꯥꯝ ꯐꯩ ꯈꯣꯠꯂꯦ" ꯀꯥꯏꯅ ꯑꯗꯨꯝ ꯍꯥꯏꯕꯤꯕꯁꯨ ꯌꯥꯎꯋꯦ꯫ ꯑꯗꯨꯝ ꯃꯣꯏꯅꯒ ꯍꯥꯏꯗꯤ ꯃꯊꯪꯗꯗꯤ, ꯃꯊꯪ ꯆꯍꯤꯗꯗꯤ ꯑꯩꯈꯣꯏ ꯗ꯭ꯔꯦꯁꯀ ꯄꯤꯕꯤꯌꯨꯀꯣ, ꯅꯪꯅ ꯀꯣꯂꯦꯖ ꯂꯣꯏꯔꯒꯁꯨ ꯀꯥꯏꯅ ꯑꯗꯨꯝ ꯍꯥꯏꯔꯛꯄꯁꯨ ꯑꯗꯨꯝ ꯌꯥꯎꯋꯦ꯫ ꯌꯥꯝ ꯅꯨꯡꯉꯥꯏꯔꯤ ꯋꯥꯔꯤꯁꯦ꯫ ꯑꯗꯨꯗ ꯉꯁꯥꯏꯒꯤ ꯀ꯭ꯂꯥꯁ 12ꯀꯤ ꯃꯇꯨꯡꯗ ꯐꯪꯈꯤꯕ ꯇ꯭ꯔꯦꯅꯤꯡ ꯑꯃꯗꯤ ꯐꯪꯈ꯭ꯔꯦ ꯍꯥꯏꯔꯦꯀꯣ꯫ ꯆꯍꯤ ꯑꯃꯒꯤ ꯀꯣꯔꯁꯅꯦ ꯍꯥꯏꯅ ꯇꯥꯛꯄꯤꯈ꯭ꯔꯦ꯫ ꯑꯗꯨꯒ ꯃꯗꯨꯗ ꯐꯪꯈꯤꯕ ꯇ꯭ꯔꯦꯅꯤꯡꯁꯤꯅ ꯏꯅꯐ ꯑꯣꯏꯔꯕ꯭ꯔꯥ, ꯑꯇꯣꯞꯄ ꯍꯦꯟꯅ ꯐꯔꯗꯔ ꯇ꯭ꯔꯦꯅꯤꯡ ꯗꯔꯀꯥꯔ ꯇꯥꯔꯤ ꯍꯥꯏꯅ ꯂꯧꯕꯤꯕ꯭ꯔꯥ? ꯃꯤ ꯑꯩꯈꯣꯏꯅ ꯇꯧꯖꯔꯤꯁꯦ ꯂꯣꯏꯅ ꯌꯥꯔꯦ ꯍꯥꯏꯕꯗꯤ ꯂꯩꯇꯦ, ꯑꯗꯨꯕꯨꯁꯨ ꯃꯅꯤꯄꯨꯔꯗ ꯂꯩꯔꯤꯕ ꯗ꯭ꯔꯦꯁ, ꯍꯥꯏꯗꯤ ꯑꯩꯈꯣꯏꯒꯤ ꯕ꯭ꯂꯥꯎꯁꯃꯛꯇ ꯑꯣꯏꯔꯣ, ꯀꯨꯔꯇꯥꯃꯛꯇꯕꯨ ꯑꯣꯏꯔꯣ, ꯑꯌꯥꯝꯕꯅ ꯑꯩ ꯂꯣꯏꯅ ꯍꯧꯖꯤꯛ ꯂꯣꯏꯅ ꯍꯩꯖꯔꯦ, ꯉꯝꯖꯔꯦ꯫ ꯑꯗꯨꯗꯨꯅ ꯍꯌꯦꯡ ꯑꯩ ꯑꯇꯣꯞꯄ ꯃꯈꯜꯒꯤ, ꯑꯇꯣꯞꯄ ꯍꯥꯏꯗꯤ ꯃꯄꯥꯟꯂꯣꯝꯒꯤ ꯄꯣꯠ ꯆꯩ ꯄꯥꯝꯃꯒꯁꯨ ꯑꯩ ꯃꯈꯥ ꯇꯥꯅ ꯃꯄꯥꯟꯂꯣꯝꯗ ꯂꯩꯔꯒ ꯗꯤꯖꯥꯏꯟꯒꯨꯝꯕ ꯇꯧꯕꯗꯣ ꯑꯩ ꯑꯗꯨꯝ ꯇꯝꯊꯒꯦꯅꯁꯨ ꯈꯜꯂꯦ꯫ ꯍꯧꯖꯤꯛꯃꯛꯀꯤꯗꯤ ꯑꯗꯨꯝ ꯑꯩ ꯏꯅꯐ ꯑꯣꯏꯖꯔꯤ꯫ ꯇꯁꯦꯡꯕꯅꯤ, ꯑꯩꯈꯣꯏ ꯃꯤꯑꯣꯏꯕꯁꯦ ꯇꯝꯕꯒꯤ ꯂꯣꯏꯕ ꯅꯥꯏꯗꯦ ꯍꯥꯏꯅꯔꯤꯅꯤꯀꯣ꯫ ꯑꯩꯈꯣꯏꯅ ꯈꯨꯠ ꯑꯃ ꯊꯥꯕ ꯃꯇꯝꯗ, ꯀꯔꯤꯒꯨꯝꯕ ꯂꯝ ꯑꯃꯗ ꯈꯨꯠ ꯊꯥꯕꯗ, ꯃꯗꯨ ꯍꯦꯛ ꯆꯪꯁꯤꯜꯂꯨꯔꯒ ꯃꯥꯒꯤ ꯃꯁꯥ ꯃꯔꯦꯡꯁꯦ ꯁꯨꯝ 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 ꯄꯥꯛꯊꯣꯔꯛꯄ꯫ ꯑꯗꯨꯅ ꯇꯝꯕꯒꯤ ꯂꯣꯏꯕ ꯅꯥꯏꯗꯕꯅꯤꯅ, ꯃꯗꯨ ꯇꯝꯃꯤ ꯃꯈꯩ ꯑꯩꯈꯣꯏꯅ ꯀꯥꯟꯅꯕ ꯄꯨꯔꯛꯄ ꯍꯥꯏꯕ ꯑꯗꯨꯃꯗꯤ ꯑꯣꯏꯗꯣꯏꯅꯤ꯫ ꯑꯗꯨꯒ ꯉꯁꯥꯏꯒꯤ ꯕ꯭ꯂꯥꯎꯁ ꯀꯩꯀꯥ ꯇꯨꯏ ꯍꯥꯏꯅ ꯍꯥꯏꯁꯦꯀꯣ, ꯐꯤꯔꯣꯟ ꯇꯨꯔꯤꯕ, ꯕꯁꯄꯟꯅ ꯄꯨꯊꯣꯛꯏꯕ ꯐꯤꯔꯣꯟꯁꯦ ꯀꯔꯤ ꯀꯔꯤ ꯃꯈꯜꯗꯤ ꯑꯣꯏ? ꯑꯌꯥꯝꯕꯅ ꯑꯩꯅ ꯄꯨꯊꯣꯛꯏꯁꯦ ꯂꯣꯏꯅ, ꯍꯥꯏꯗꯤ, ꯃꯩꯇꯩ ꯃꯆꯥ ꯑꯃ ꯑꯣꯏꯅ ꯁꯦꯠꯄ ꯆꯥꯕ ꯌꯥꯕ ꯐꯤꯔꯣꯟꯁꯦ ꯑꯩ ꯂꯣꯏꯅ ꯄꯨꯊꯣꯛꯆꯩ ꯍꯥꯏꯅ ꯈꯟꯖꯩ꯫ ꯑꯩꯈꯣꯏ ꯅꯨꯄꯤ ꯑꯃ, ꯅꯨꯄꯤ ꯈꯛꯇꯅ ꯁꯦꯠꯄꯔꯥ ꯑꯣꯏꯗꯣꯏꯔꯥ? ꯅꯨꯄꯥꯁꯨ, ꯅꯨꯄꯤꯁꯨ, ꯑꯉꯥꯡꯁꯨ, ꯅꯨꯄꯤꯁꯨ ꯂꯣꯏꯅ꯫ ꯑꯗꯨ ꯑꯩꯈꯣꯏ ꯍꯥꯏꯗꯤ ꯑꯩꯅ ꯂꯣꯏꯅ ꯀꯔꯃ ꯑꯃꯗ ꯆꯪꯕ ꯐꯤꯖꯦꯠ ꯆꯥꯛꯁꯦꯠ ꯂꯣꯏꯅꯃꯛ ꯇꯧꯏ꯫ ꯑꯗꯣ ꯑꯉꯥꯡꯁꯨ ꯌꯥꯝꯅ ꯑꯩꯈꯣꯏ ꯄ꯭ꯔꯣꯒ꯭ꯔꯥꯝꯁꯦ ꯇꯧꯅ ꯇꯧꯅꯀꯣ, ꯑꯗꯣ ꯑꯉꯥꯡꯁꯤꯡꯁꯨ ꯌꯥꯝꯅ ꯀꯁꯇꯃꯔꯁꯦ ꯌꯥꯝ ꯂꯥꯛꯄ ꯎꯏ꯫ ꯑꯗꯣ ꯃꯈꯣꯏꯒꯤꯁꯨ ꯐꯖ ꯐꯖꯕ ꯗ꯭ꯔꯦꯁꯄꯨꯗꯤ ꯑꯩꯁꯨ ꯈꯤꯇꯪ ꯉꯁꯥꯏ ꯍꯦꯛ ꯆꯪꯉꯛꯄꯗ ꯎꯈ꯭ꯔꯕꯅꯤꯀꯣ꯫ ꯑꯗꯣ ꯃꯔꯨ ꯑꯣꯏꯅ ꯑꯩꯈꯣꯏꯒꯤ ꯍꯧꯖꯤꯛꯁꯦ ꯄꯣꯏꯅꯨ ꯊꯥꯁꯦ ꯗꯤꯖꯥꯏꯅꯔꯁꯤꯡꯒꯤꯗꯤ ꯌꯥꯝ ꯁꯥꯊꯤꯅ ꯁꯤꯖꯟꯅꯦ ꯍꯥꯏꯇꯥꯔꯦꯀꯣ, ꯄꯣꯊꯥꯕ ꯐꯪꯗꯕ, ꯃꯈꯣꯏꯒꯤ ꯗꯤꯃꯥꯟꯅ ꯍꯦꯟꯖꯜꯂꯛꯄ꯫ ꯑꯗꯣ ꯗꯤꯃꯥꯟꯁꯤꯡꯁꯦ ꯄꯤꯕ ꯉꯝꯅꯅꯕ ꯍꯣꯠꯅꯕꯗ ꯀꯩꯀꯩꯗꯤ ꯇꯧꯏ? ꯌꯥꯝꯅ ꯋꯥꯏ ꯍꯥꯏꯇꯥꯔꯦ ꯑꯃꯔꯣꯝꯗ, ꯍꯥꯏꯗꯤ ꯇꯁꯦꯡꯕꯒꯤꯗꯤ ꯑꯉꯥꯡ ꯃꯆꯥꯒꯤ ꯍꯧꯖꯤꯛ ꯍꯧꯖꯤꯛ ꯃꯌꯥꯝꯅ ꯄꯥꯝꯅꯔꯤꯕ ꯗ꯭ꯔꯦꯁ ꯐꯤꯖꯣꯜꯁꯤꯡꯁꯦ, ꯍꯥꯏꯗꯤ ꯄꯨꯝꯌꯥꯠꯅꯦ, ꯑꯗꯨꯒ ꯐꯩꯖꯣꯝꯅꯦ, ꯀꯣꯛꯌꯦꯠꯅꯦ, ꯆꯨꯔꯥꯀꯣꯔꯣꯟꯗ ꯆꯪꯉꯤꯕ, ꯆꯥꯛꯎꯝꯕꯗ ꯆꯪꯉꯤꯕ, ꯅꯨꯄꯤꯒꯤ ꯑꯗꯒꯤ ꯅꯨꯄꯥꯒꯤ ꯆꯪꯉꯤꯕꯁꯤꯡꯁꯦ, ꯇꯁꯦꯡꯕꯅ ꯁꯝꯅ ꯍꯥꯏꯔꯕꯗ ꯃꯅꯤꯄꯨꯔꯗꯗꯤ ꯑꯩꯅ ꯁꯤꯒꯤ ꯄꯣꯠꯁꯦ ꯑꯩꯅ ꯍꯧꯗꯣꯛꯄꯅꯦ ꯍꯥꯏꯅ ꯑꯗꯨꯝ ꯈꯟꯖꯔꯒꯦ, ꯍꯥꯏꯖꯔꯒꯦ ꯑꯗꯨꯝ, ꯍꯥꯏꯗꯤ ꯍꯧꯖꯤꯛꯀꯤ ꯅꯤꯅꯦꯅ ꯎꯕꯤꯔꯤꯕꯁꯤꯡꯁꯦ, ꯍꯥꯏꯗꯤ ꯁꯤꯗ ꯎꯔꯤꯕ ꯁꯨꯃꯥꯏꯅ ꯂꯦꯡꯌꯥꯟꯒ ꯌꯥꯟꯕꯤꯕ ꯈꯣꯠꯄꯤꯕꯁꯦ, ꯍꯥꯏꯗꯤ ꯃꯃꯥꯡꯗꯁꯨ ꯃꯌꯥꯝ ꯇꯧꯔꯝꯕꯁꯨ ꯌꯥꯏ, ꯑꯗꯨ ꯑꯣꯏꯔꯁꯨ ꯇ꯭ꯔꯦꯟꯗꯤꯡ ꯑꯣꯏꯅ ꯁꯨꯃꯥꯏꯅ ꯃꯣꯏꯔꯥꯡ ꯐꯤꯖꯟ ꯍꯛꯄ ꯁꯦꯠꯂꯒ ꯀꯨꯟꯖꯥ ꯔꯦꯗꯤꯃꯦꯗꯀ ꯊꯥꯗꯕ ꯈꯣꯠꯄ ꯇꯧꯔꯤꯁꯤꯡꯁꯦ ꯑꯩꯅ ꯇꯧꯖꯕꯅꯦ꯫ ꯑꯗꯨꯝ ꯅꯣꯡꯃꯗ ꯍꯥꯏꯗꯤ ꯁꯦꯜꯁꯦ ꯑꯉꯥꯡꯒꯤꯁꯦ 10 10ꯗꯒꯤ ꯍꯦꯟꯅ ꯄꯤ꯫ ꯍꯧꯖꯤꯛ ꯍꯥꯏꯗꯤ ꯃꯣꯏꯒꯤ ꯑꯉꯥꯡꯒꯤ ꯆꯨꯔꯥꯀꯣꯔꯣꯟ ꯆꯥꯛꯎꯝꯕ ꯃꯇꯝ ꯑꯣꯏꯕꯅꯤꯅ ꯑꯗꯨꯝ ꯌꯥꯝꯅ ꯋꯥꯏ ꯇꯨꯕꯁꯨ, ꯑꯗꯨꯒ ꯍꯥꯏꯗꯤ ꯑꯍꯤꯡ ꯐꯥꯎꯕ ꯑꯗꯨꯝ ꯇꯨꯔ ꯈꯣꯠꯂꯒ, ꯍꯥꯏꯗꯤ ꯀꯔꯃꯗꯣ ꯃꯣꯏꯗꯣ ꯍꯌꯦꯡ ꯍꯪꯆꯤꯠꯅꯦ ꯍꯥꯏꯕꯗꯨꯒꯤ ꯅꯪꯅꯅꯕ ꯑꯗꯨꯝ ꯍꯥꯏꯗꯤ ꯂꯣꯏꯅꯃꯛꯁꯨ ꯇꯨꯏ, ꯑꯗꯨꯒ ꯅꯪꯗꯕꯁꯨ ꯉꯁꯤꯐꯥꯎꯗ ꯉꯁꯤ ꯍꯥꯏꯕ, ꯑꯩꯅ ꯕꯨꯇꯤꯛ ꯍꯦꯛ ꯍꯥꯡꯖꯔꯛꯄꯗꯒꯤꯅ ꯉꯁꯤꯐꯥꯎꯁꯦ ꯅꯣꯡ ꯃꯌꯥꯝ ꯃꯌꯥꯝ ꯇꯨꯖꯩ, ꯑꯗꯨꯒ ꯉꯁꯤꯐꯥꯎꯗ ꯅꯪꯗꯦ ꯈꯣꯠꯇꯦ ꯃꯥꯒꯤꯗꯣꯅ ꯍꯥꯏꯕ ꯑꯃꯐꯥꯎꯗꯤ ꯂꯩꯖꯈꯤꯗ꯭ꯔꯤ꯫ ꯉꯝꯅꯅꯕꯗꯤ ꯑꯗꯨꯝ ꯄꯤꯔꯤꯕꯀꯣ꯫ ꯍꯣꯏ, ꯍꯣꯏ, ꯄꯤꯖꯩ꯫ ꯑꯗꯩꯗ ꯕꯦꯁꯄꯟꯅ ꯇꯥꯛꯄꯤꯔꯤꯕ ꯑꯗꯨꯝ ꯇꯨꯏ ꯍꯥꯏꯁꯦ ꯏꯁꯥꯃꯛꯅ ꯇꯨꯕꯤꯔꯤꯔꯥ, ꯇꯣꯉꯥꯟ ꯑꯩ ꯏꯁꯥꯅ ꯇꯣꯉꯥꯟꯕ? ꯇꯨꯖꯔꯤꯅꯦ ꯑꯗꯨꯝ꯫ ꯏꯁꯥ ꯏꯊꯟꯇ? ꯏꯊꯟꯇꯅ ꯑꯗꯨꯝ ꯇꯨꯖꯔꯤ꯫ ꯌꯥꯝ ꯐꯩꯀꯣ꯫ ꯑꯗꯨꯒ ꯄꯣꯠꯁꯤꯡꯁꯤꯁꯨ ꯎꯕꯗ ꯑꯩꯈꯣꯏꯅ ꯏꯟꯇꯔꯚ꯭ꯌꯨꯁꯨ ꯌꯦꯡꯉꯤꯕ, ꯊꯧꯔꯝꯁꯤꯕꯨ ꯌꯦꯡꯕ ꯃꯤꯄꯨꯝ ꯈꯨꯗꯤꯡꯅ ꯇꯨꯡꯗ ꯑꯩꯈꯣꯏꯒꯤ ꯕꯦꯛꯒ꯭ꯔꯥꯎꯟꯗ ꯂꯩꯕ ꯐꯤꯔꯣꯜꯁꯨ ꯑꯗꯨꯝ ꯎꯔꯅꯤ, ꯑꯗꯨꯒ ꯃꯃꯥꯡꯗꯁꯨ ꯃꯌꯥꯝ ꯂꯩꯔꯤ꯫ ꯑꯗꯣ ꯑꯩꯈꯣꯏ ꯍꯥꯏꯔꯤꯕꯁꯤꯡꯁꯦ ꯍꯦꯛ ꯌꯦꯡꯕꯗ ꯃꯤꯐꯝ ꯍꯣꯡꯕ ꯌꯥꯗꯅ ꯐꯖꯕꯗꯣ ꯑꯩ ꯍꯦꯛ ꯆꯪꯉꯛꯄꯗ ꯑꯗꯨꯝ ꯂꯣꯏ ꯐꯖꯩꯅꯦꯅ ꯈꯜꯂ ꯌꯦꯡꯉꯤꯅꯤꯀꯣ꯫ ꯑꯊꯤꯕ ꯑꯝꯇ ꯌꯥꯎꯗꯕ ꯃꯥꯜꯂꯦ꯫ ꯑꯗꯣ ꯕꯁꯄꯟ, ꯃꯔꯛꯁꯤꯗꯅꯦ, ꯐꯦꯁꯟ ꯗꯤꯖꯥꯏꯟꯒꯤ ꯇꯥꯔꯝ ꯑꯃꯈꯛ ꯑꯩꯅ ꯁꯨꯝ ꯊꯦꯡꯅꯖꯕꯗ ꯑꯣꯇꯤ ꯀꯣꯇꯤꯌꯔꯅ ꯑꯃꯈꯛ ꯌꯥꯎꯔꯤꯁꯦ, ꯃꯁꯤ ꯀꯔꯤꯅꯣ? ꯑꯩꯈꯣꯏꯒꯤ ꯈꯪꯅꯤꯡꯕ, ꯑꯩꯅꯁꯨ ꯈꯪꯅꯤꯡꯉꯤ, ꯑꯇꯣꯞꯄ ꯃꯤꯠꯌꯦꯡ ꯇꯥꯔꯤꯕ, ꯊꯧꯔꯝꯁꯤꯕꯨ ꯊꯋꯥꯏ ꯍꯛꯆꯥꯡ ꯌꯥꯎꯅ ꯃꯤꯠꯌꯦꯡ ꯇꯥꯔꯤꯕ ꯈꯨꯗꯤꯡꯃꯛꯅꯁꯨ ꯈꯪꯅꯤꯡꯉꯝꯒꯅꯤꯅ ꯈꯜꯂꯤ꯫ ꯃꯁꯤ ꯀꯩꯅꯣ ꯈꯤꯇꯪ ꯃꯌꯦꯛ ꯁꯦꯡꯅ ꯇꯥꯛꯄꯤꯌꯨ꯫ ꯑꯣꯠ ꯀꯣꯇꯔ ꯍꯥꯏꯁꯦ ꯌꯥꯝ ꯍꯥꯏꯗꯤ ꯑꯦꯛꯁꯄꯦꯟꯁꯤꯞ ꯑꯣꯏꯕ, ꯌꯥꯝꯅ ꯇꯥꯡꯕ, ꯍꯥꯏꯗꯤ 19 ꯁꯨꯕ ꯁꯇꯥꯕꯗꯤ ꯃꯌꯥꯏꯋꯥꯏ ꯆꯜꯂꯛꯄꯗꯣ, ꯑꯗꯨꯏꯗ ꯄꯦꯔꯤꯁꯇꯒꯤ ꯍꯧꯔꯛꯄ ꯑꯗꯨꯒꯨꯝꯕ ꯐꯤꯖꯣꯜ ꯑꯃꯈꯛꯅꯦ꯫ ꯍꯥꯏꯗꯤ ꯍꯦꯛ ꯍꯧꯔꯛꯄꯗꯒꯤꯅ ꯂꯣꯏꯕ ꯐꯥꯎꯁꯦ ꯍꯦꯟ ꯁ꯭ꯇꯤꯆꯃꯛꯇ ꯇꯧꯕ꯫ ꯍꯦꯟ ꯁ꯭ꯇꯤꯆ, ꯍꯥꯏꯗꯤ ꯃꯈꯣꯏꯒꯤ ꯌꯥꯝꯅ ꯇꯥꯡꯕ ꯄꯣꯠ ꯑꯃꯗꯤ ꯑꯣꯏꯗꯣꯏꯅꯦꯕ ꯁꯦꯠꯄꯗꯤ꯫ ꯃꯣꯏꯒꯤ ꯌꯥꯝꯅ ꯇꯥꯡꯕ, ꯑꯗꯨꯒ ꯌꯥꯝ ꯐꯦꯁꯅꯦꯕꯜꯁꯨ ꯑꯣꯏꯕ, ꯑꯗꯨꯒ ꯃꯤ ꯑꯃꯅ ꯍꯦꯛꯇ ꯂꯩꯕ ꯉꯝꯗꯕ ꯑꯗꯨꯒꯨꯝꯕ ꯗ꯭ꯔꯦꯁ ꯑꯃꯈꯛꯅꯦ ꯃꯣꯏꯁꯦ꯫ ꯅꯨꯄꯤꯒꯤꯕꯨꯗꯤ ꯅꯨꯄꯤꯁꯤꯡꯒꯤ ꯑꯣꯏꯗꯣꯏꯅꯦꯕꯀꯣ꯫ ꯑꯣꯏꯔꯁꯨ, ꯅꯨꯄꯥꯒꯤꯕꯨ ꯑꯣꯏꯔꯁꯨ꯫ ꯅꯨꯄꯥꯒꯤꯁꯨ ꯑꯅꯤꯃꯛꯇ ꯕꯣꯠ ꯁꯥꯏꯠꯇ ꯂꯩꯗꯣꯏꯅꯦꯕ꯫ ꯑꯣꯀꯦ꯫ ꯑꯗꯣ ꯌꯥꯝ ꯅꯨꯡꯉꯥꯏꯔꯦ, ꯁꯤꯒꯤ ꯃꯇꯥꯡꯗꯁꯨ ꯈꯪꯅꯤꯡꯅ ꯂꯩꯔꯝꯕꯗꯣ ꯑꯩꯈꯣꯏ ꯈꯪꯖꯍꯧꯔꯦ꯫ ꯑꯗꯣ ꯉꯁꯥꯏꯒꯤ ꯐꯦꯃꯁ ꯐꯦꯁꯟ ꯗꯤꯖꯥꯏꯅꯔ ꯀꯣ ꯍꯥꯏꯖꯒꯦ, ꯕꯁꯄꯟꯅ ꯈ꯭ꯋꯥꯏꯗꯒꯤ ꯑꯦꯗꯃꯥꯌꯔ ꯇꯧꯖꯕ ꯍꯥꯏꯇꯥꯔꯦꯀꯣ꯫ ꯑꯗ ꯑꯩꯅ ꯃꯗꯨ ꯐꯖꯩꯅ, ꯃꯥꯅ ꯇꯧꯊꯣꯔꯛꯄꯁꯦ ꯐꯖꯩ, ꯃꯥꯏ ꯈꯨꯆꯠꯇꯣ ꯄꯥꯝꯖꯩ ꯍꯥꯏꯕꯅꯆꯤꯡꯕ ꯂꯩꯗꯅ, ꯃꯁꯤ ꯀꯅꯥ ꯑꯣꯏꯒꯅꯤ? ꯃꯅꯤꯁ ꯃꯜꯍꯣꯇ꯭ꯔꯥ ꯑꯁꯨꯝ ꯑꯩꯅ ꯑꯗꯨꯝ ꯌꯥꯝ ꯄꯥꯝꯖꯕ, ꯑꯦꯗꯃꯥꯌꯔ ꯇꯧꯕ ꯗꯤꯖꯥꯏꯅꯔ ꯑꯃꯅꯦ ꯈꯟꯖꯩ, ꯂꯧꯖꯩ꯫ ꯍꯥꯏꯗꯤ ꯃꯥꯅ ꯕꯣꯂꯤꯋꯨꯗ ꯐꯤꯂꯝꯒꯤ ꯃꯥꯅ ꯀꯠꯊꯣꯛꯏꯕ ꯑꯗꯨꯝꯅ ꯑꯩꯁꯨ ꯍꯥꯏꯗꯤ ꯃꯅꯤꯄꯨꯔꯁꯤꯒꯤ ꯑꯣꯏꯕ ꯀꯠꯊꯣꯛꯀꯦ ꯍꯥꯏꯅ ꯈꯟꯖꯔꯤ꯫ ꯃꯅꯤꯄꯨꯔꯒꯤꯗꯃꯛꯇ ꯀꯠꯊꯣꯛꯀꯦ ꯍꯥꯏꯅ ꯇꯥꯛꯄꯤꯔꯛꯄꯁꯤꯒꯤ ꯇꯥꯟꯖꯥꯁꯦ ꯂꯧꯖꯔꯒ ꯑꯃꯨꯛ ꯃꯈꯥ ꯇꯥꯔꯛꯄ ꯋꯥꯍꯪ ꯈꯔ ꯊꯝꯖꯒꯦ꯫ ꯍꯧꯖꯤꯛꯀꯤ ꯃꯅꯤꯄꯨꯔꯁꯦ ꯑꯩꯈꯣꯏꯒꯤ ꯃꯇꯝꯒꯤ ꯈꯣꯡꯆꯠꯀ ꯂꯣꯏꯅꯅ ꯌꯥꯝꯅ ꯑꯍꯣꯡꯕ ꯂꯥꯛꯑꯦ꯫ ꯍꯧꯖꯤꯛꯀꯤ ꯃꯇꯝꯗ ꯅꯨꯄꯤ ꯃꯆꯥꯁꯨ ꯅꯨꯄꯥ ꯃꯆꯥꯁꯨ ꯃꯁꯤꯃꯗꯤ ꯌꯦꯡꯕ ꯅꯨꯡꯉꯥꯏꯇꯦ ꯍꯥꯏꯕꯁꯦ ꯂꯩꯇ꯭ꯔꯦꯀꯣ꯫ ꯃꯦꯀꯞ ꯑꯥꯔꯇꯤꯁꯀꯤ ꯃꯇꯦꯡꯅ ꯑꯣꯏꯔꯣ, ꯁꯔꯖꯔꯤꯅ ꯑꯣꯏꯔꯣ, ꯑꯗꯨꯒ ꯐꯦꯁꯟ ꯗꯤꯖꯥꯏꯅꯔꯁꯤꯡꯅ ꯊꯣꯟꯕꯤꯕ ꯐꯤꯖꯣꯜꯁꯤꯅ ꯑꯣꯏꯔꯣ, ꯑꯗꯨꯛꯀꯤ ꯃꯇꯤꯛ ꯐꯖꯔꯦ, ꯃꯤꯐꯝ ꯍꯣꯡꯕ ꯌꯥꯗꯅ꯫ ꯑꯗꯣ ꯀꯩꯀꯩ, ꯀꯔꯝ ꯀꯔꯝꯕ ꯂꯝꯗꯗꯤ, ꯕꯁꯕꯟꯅ ꯐꯤꯜꯝꯒꯤ ꯍꯥꯟꯅ ꯂꯥꯛꯆꯒꯦ꯫ ꯐꯤꯜꯝꯗ ꯀꯔꯤ ꯀꯔꯤ ꯃꯇꯦꯡꯒ ꯇꯧꯕꯤꯈ꯭ꯔꯕꯒꯦ ꯇꯥꯛꯄꯤꯌꯨ꯫ ꯐꯤꯜꯝꯁꯦ ꯑꯩ ꯍꯧꯖꯤꯛ ꯐꯥꯎꯗ ꯑꯩꯅ ꯍꯦꯛ ꯗꯤꯖꯥꯏꯅꯔ ꯑꯣꯏꯅ ꯈꯣꯡꯗꯥꯔꯛꯄꯗꯒꯤꯅ ꯉꯁꯤꯐꯥꯎꯗ ꯐꯤꯜꯝꯁꯦ 20 ꯃꯌꯥꯒꯤ ꯑꯗꯨ ꯀꯣꯁꯇ꯭ꯌꯨꯝ ꯑꯩ ꯄꯤꯖꯈ꯭ꯔꯦ꯫ ꯑꯗꯨꯒ ꯃ꯭ꯌꯨꯖꯤꯛ ꯚꯤꯗꯤꯑꯣꯅ 100 ꯃꯊꯛꯇ ꯑꯩ ꯃ꯭ꯌꯨꯖꯤꯛ ꯚꯤꯗꯤꯑꯣꯗ ꯀꯣꯁꯇ꯭ꯌꯨꯝ ꯇꯧꯖꯈ꯭ꯔꯦ꯫ ꯁꯨꯃꯥꯏꯅ ꯂꯩ꯫ ꯑꯗꯣ ꯐꯤꯜꯝꯁꯦ ꯀꯩꯀꯩ ꯐꯤꯜꯝꯅꯣ ꯈꯤꯇꯪ ꯄꯟꯕꯤꯕ ꯌꯥꯕ꯭ꯔꯥ? 20ꯃꯨꯛꯇꯤ ꯌꯥꯝꯃꯜꯂꯦ, ꯀꯥꯎꯔꯦꯒ ꯍꯥꯏꯔꯛꯄꯁꯨ ꯌꯥꯏꯑꯕ, ꯈꯔꯗꯪ ꯄꯟꯕꯤꯌꯨꯅꯦ꯫ 20ꯁꯤꯒꯤ ꯃꯅꯨꯡꯗ ꯑꯩꯅ ꯏꯍꯥꯟ ꯍꯥꯟꯅ ꯐꯤꯂꯝꯁꯦ ꯄꯥꯏꯖꯔꯛꯏꯁꯦ ꯀꯩꯅꯣ, ꯑꯣꯂꯥꯡ ꯃꯩꯁꯥ꯫ ꯃꯇꯝꯗꯨꯗꯁꯨ ꯑꯩ ꯏꯍꯥꯟ ꯍꯥꯟꯅ ꯑꯩꯁꯦ ꯃꯌꯥꯝꯅ ꯄꯥꯝꯅꯔꯤꯕ ꯍꯤꯖꯝ ꯕꯂꯥ, ꯃꯥꯅ ꯑꯦꯛꯇ꯭ꯔꯦꯁ ꯑꯃ ꯑꯣꯏꯔꯒ ꯃꯇꯝꯗꯨꯗ ꯐꯤꯂꯝꯁꯤꯗ ꯑꯩ ꯏꯍꯥꯟ ꯍꯥꯟꯅ ꯑꯗꯨꯝ ꯑꯣꯂꯥꯡ ꯃꯩꯁꯥꯁꯤꯗ ꯐꯤꯂꯝꯁꯦ ꯄꯥꯏꯖꯩ꯫ ꯑꯗꯨ ꯃꯇꯨꯡ ꯇꯥꯔꯛꯄꯗ 15 ꯑꯥꯒꯁ, ꯑꯗꯨꯁꯨ ꯁꯦꯝ ꯕꯂꯥ ꯍꯤꯖꯝꯅ ꯑꯗꯨꯝ ꯑꯣꯏꯌꯦ꯫ ꯑꯗꯨꯒ ꯃꯈꯜꯁꯦ ꯀꯥꯎꯁꯨ ꯀꯥꯎꯊꯣꯛꯈ꯭ꯔꯦ꯫ ꯑꯗꯨ ꯍꯣꯏ, ꯌꯥꯝꯁꯨ ꯌꯥꯝꯃꯦ꯫ ꯌꯥꯝꯕꯅꯤꯅ ꯑꯃꯨꯛ ꯀꯥꯎꯔꯝꯃꯅꯤꯀꯣ꯫ ꯑꯗꯨ ꯐꯤꯜꯝꯒꯤ ꯑꯃꯨꯛ ꯂꯩꯈ꯭ꯔꯦꯀꯣ꯫ ꯑꯇꯣꯞ ꯑꯇꯣꯞꯄ ꯐꯦꯁꯟ ꯁꯣ ꯀꯌꯥꯃꯨꯛꯇꯗꯤ ꯄꯥꯔꯇꯤꯁꯤꯄꯦꯠ ꯑꯩꯈꯣꯏꯒꯤ ꯃꯅꯤꯄꯨꯔꯒꯤ ꯃꯅꯨꯡꯗ ꯄꯥꯡꯊꯣꯛꯏꯕ ꯇꯣꯉꯥꯟ ꯇꯣꯉꯥꯟꯕ ꯌꯥꯝ ꯂꯩꯈ꯭ꯔꯦꯀꯣ, ꯐꯦꯁꯟ ꯁꯣ ꯃꯌꯥꯝ ꯑꯃ꯫ ꯑꯗꯨꯒ ꯑꯩꯈꯣꯏꯒꯤ ꯁꯛ ꯐꯖꯕ ꯇꯥꯟꯅꯕꯒꯤꯗꯁꯨ ꯑꯗꯨꯒꯤ ꯃꯥꯅ ꯀꯣꯁꯇ꯭ꯌꯨꯝ ꯇꯧꯕꯤꯕꯅꯤ ꯀꯥꯏꯁꯨ ꯑꯗꯨꯝ ꯑꯩꯈꯣꯏꯅ ꯇꯥꯖꯔꯤꯗꯅꯀꯣ꯫ ꯃꯁꯤꯗꯤ ꯀꯔꯤ ꯀꯔꯤꯗꯗꯤ ꯁꯔꯨꯛ ꯌꯥꯕꯤꯈ꯭ꯔꯦ? ꯑꯌꯥꯝꯕꯅ ꯑꯩ ꯃꯅꯤꯄꯨꯔꯗ ꯂꯩꯕ ꯕ꯭ꯌꯨꯇꯤ ꯄꯦꯖꯦꯟ ꯄꯨꯝꯅꯃꯛ ꯂꯣꯏꯅ ꯄꯥꯏꯖꯔꯦ꯫ ꯉꯁꯤꯐꯥꯎꯗ ꯍꯥꯏꯗꯤ ꯃꯤꯁ ꯑꯣꯔꯦꯟꯖ, ꯄꯥꯏꯅꯦꯄꯜ ꯐꯦꯁꯇꯤꯚꯦꯜ, ꯃꯤꯁ ꯃꯅꯤꯄꯨꯔ ꯂꯣꯏꯅ ꯄꯥꯏꯖꯔꯦ ꯑꯌꯥꯝꯕꯅ꯫ ꯑꯗꯨꯒ ꯐꯦꯁꯟ ꯁꯣ ꯑꯣꯏꯅ ꯑꯩ ꯁꯔꯨꯛ ꯏꯁꯥ ꯄꯥꯔꯇꯤꯁꯤꯄꯦꯠ ꯇꯧꯕꯁꯦ 10ꯃꯨꯛꯇꯤ ꯇꯧꯖꯔꯝꯃꯅꯤ ꯈꯟꯖꯩ꯫ ꯑꯗꯨꯗ ꯏꯁꯥꯒꯤ ꯑꯣꯏꯕꯗꯤ ꯇꯧꯖꯗ꯭ꯔꯤ꯫ ꯑꯗꯨ ꯂꯥꯛꯏꯕ ꯑꯣꯛꯇꯣꯕꯔ ꯊꯥꯁꯤꯗ, ꯍꯥꯏꯗꯤ ꯕꯨꯇꯤꯛꯁꯤꯒ ꯏꯅꯣꯒ꯭ꯔꯦꯁꯟ ꯇꯥꯕ ꯅꯨꯃꯤꯠ ꯑꯁꯤꯗ ꯑꯩꯁꯦ ꯁꯣ ꯑꯃ ꯇꯧꯒꯦꯅ ꯈꯟꯖꯔꯤ, ꯕꯆꯄꯟꯒꯤ ꯑꯣꯏꯕ꯫ ꯑꯗꯨ ꯃꯌꯥꯝꯁꯨ ꯁꯞꯄꯣꯔꯠ ꯇꯧꯕꯤꯌꯣ, ꯑꯗꯨ ꯉꯝꯅꯕꯒꯤꯗꯃꯛꯇ꯫ ꯁꯣꯏꯗꯅꯃꯛꯀꯤꯁꯨ ꯃꯌꯥꯝꯒꯤ ꯁꯄꯣꯔꯠ ꯁꯣꯏꯗꯅ ꯐꯪꯒꯅꯤ ꯈꯜꯂꯤ, ꯑꯗꯨꯒ ꯌꯥꯝ ꯃꯥꯏ ꯄꯥꯛꯅꯁꯨ ꯄꯥꯡꯊꯣꯛꯄ ꯉꯝꯕ ꯑꯣꯏꯕꯤꯌꯨ ꯍꯥꯏꯅ ISTVꯒꯤ ꯃꯥꯏꯀꯩꯗꯒꯤ, ꯑꯗꯣ ISTVꯒꯤ ꯍꯣꯜ ꯁ꯭ꯇꯥꯐꯀꯤ ꯃꯍꯨꯠ ꯁꯤꯟꯖꯔꯒ ꯑꯩꯅ ꯉꯁꯤꯒꯤ ꯏꯟꯇꯔꯚ꯭ꯌꯨꯁꯤꯒꯤ ꯇꯥꯟꯖꯥ ꯂꯧꯔꯒ ꯊꯝꯖꯒꯦꯀꯣ꯫ ꯌꯥꯝ ꯅꯨꯡꯉꯥꯏ꯫ ꯑꯗꯣ ꯃꯤꯀꯨꯞꯇꯣ ꯑꯩꯈꯣꯏꯁꯨ ꯈꯧꯔꯥꯡꯅ ꯉꯥꯏꯖꯒꯦ, ꯃꯤꯠꯌꯦꯡ ꯇꯥꯅꯕꯒꯤꯗꯃꯛꯇ ꯍꯥꯏꯇꯥꯔꯦ꯫ ꯕꯁꯄꯟ, ꯃꯈꯥ ꯇꯥꯔꯛꯄ ꯑꯣꯏꯅ ꯉꯁꯥꯏꯒꯤ ꯑꯩꯈꯣꯏꯒꯤ ꯐꯦꯁꯟꯗ ꯆꯪꯉꯛꯑꯕꯅꯤꯅ, ꯐꯦꯁꯟ ꯗꯤꯖꯥꯏꯅꯔ ꯑꯃ ꯑꯣꯏꯅ ꯐꯦꯁꯟ ꯗꯤꯖꯥꯏꯟꯒꯤ ꯏꯟꯗꯁꯇ꯭ꯔꯤꯁꯤꯗ ꯃꯥꯒꯤ ꯔꯣꯜꯁꯦ ꯀꯔꯤ ꯑꯣꯏꯒꯅꯤ? ꯗꯤꯖꯥꯏꯅꯔꯒꯤ ꯔꯣꯜꯁꯦ, ꯍꯥꯏꯗꯤ ꯃꯤ ꯑꯃꯕꯨ, ꯍꯥꯏꯗꯤ ꯑꯩꯈꯣꯏꯅ ꯀꯔꯤ ꯃꯉꯣꯟꯗ ꯁꯦꯠꯂꯒ ꯄꯛꯆꯅꯤ, ꯀꯔꯤ ꯃꯆꯨ ꯁꯦꯠꯂꯒ ꯄꯛꯆꯅꯤ ꯍꯥꯏꯕꯁꯤꯁꯨ ꯌꯥꯝꯅ ꯏꯝꯄꯣꯔꯇꯦꯟ ꯑꯣꯏꯕ ꯑꯃꯅꯤ ꯂꯧꯖꯩ꯫ ꯑꯗꯨꯒ ꯉꯁꯥꯏ ꯑꯩꯅꯁꯨ ꯄꯟꯖꯈꯤꯕ, ꯍꯥꯏꯗꯤ ꯀꯔꯃꯁꯤꯅ ꯍꯌꯦꯡ ꯊꯣꯛꯑꯦ ꯍꯥꯏꯕ ꯇꯥꯔꯒꯗꯤ, ꯃꯤꯁꯛ ꯑꯗꯨꯅ ꯃꯥꯅ ꯈꯧꯔꯥꯡꯅ ꯉꯥꯏꯖꯗꯣꯏꯁꯦ, ꯃꯥꯅ ꯑꯣꯔꯗꯔ ꯄꯤꯕꯤꯔꯝꯕ, ꯃꯥꯒꯤ ꯑꯄꯥꯝꯕ, ꯃꯥꯅ ꯀꯁꯇꯃꯥꯏꯁ ꯇꯧꯔꯝꯕ ꯐꯤꯔꯣꯜꯁꯤꯡꯗꯨꯕꯨꯅꯤ꯫ ꯑꯗꯨꯕꯨ ꯃꯇꯝ ꯆꯥꯅ ꯄꯤꯕꯤꯕ, ꯍꯥꯏꯗꯤ ꯍꯌꯦꯡ ꯁꯤꯖꯤꯟꯅꯗꯧ ꯑꯣꯏꯔꯒꯗꯤ ꯉꯁꯤ ꯅꯨꯃꯤꯠꯁꯤꯗ ꯑꯩ ꯋꯥꯔꯁꯨ ꯋꯥꯅ ꯑꯍꯤꯡ ꯅꯣꯡ ꯈꯥꯛꯑꯒ, ꯅꯨꯡꯁꯥ ꯈꯥꯡꯉꯒ, ꯉꯝꯅꯕ ꯇꯨꯔꯒ ꯅꯣꯡꯉꯥꯜꯂꯒ ꯃꯉꯣꯟꯗ ꯄꯤꯕꯤꯕ ꯍꯥꯏꯁꯦ, ꯃꯥꯒꯤꯁꯨ ꯈꯧꯔꯥꯡꯅ ꯉꯥꯏꯖꯕ ꯑꯗꯨ ꯑꯣꯏꯕꯗꯣ ꯑꯩꯅ ꯐꯪꯍꯟꯕꯤꯕꯁꯦ, ꯑꯁꯤꯁꯨ ꯌꯥꯝꯅ ꯏꯝꯄꯣꯔꯇꯦꯟ ꯑꯣꯏꯕꯅꯤ ꯈꯜꯂꯤ꯫ ꯑꯗꯨꯒ ꯂꯩꯕꯤꯔꯤꯕ ꯗꯤꯖꯥꯏꯅꯔ ꯑꯥꯔꯇꯤꯁꯁꯤꯡꯅꯁꯨ ꯁꯤꯒꯤ, ꯍꯥꯏꯗꯤ ꯑꯩꯅ ꯁꯨꯃꯥꯏꯅ ꯄꯤꯕ ꯅꯪꯕꯁꯦ, ꯁꯤꯒꯨꯝꯅ ꯃꯣꯏꯁꯨ ꯑꯗꯨ ꯃꯇꯝ ꯆꯥꯅ ꯆꯥꯅ ꯅꯪꯅꯕ ꯑꯗꯨꯝ ꯄꯤꯕ꯫ ꯑꯗꯨ ꯉꯝꯒꯅꯤ ꯍꯥꯏꯅ ꯍꯣꯠꯅꯕꯤꯌꯨ ꯍꯥꯏꯖꯒꯦ꯫ ꯍꯥꯏꯗꯤ ꯇꯧꯗꯕ ꯌꯥꯗꯕꯅꯤꯅ꯫ ꯇꯧꯗꯕ ꯌꯥꯗ꯭ꯔꯕ ꯏꯊꯧꯅꯦꯅ ꯈꯜꯂꯒ, ꯑꯗꯨ ꯃꯁꯤ ꯑꯆꯧꯕ ꯔꯣꯜ ꯑꯃꯗꯤ ꯑꯣꯏꯗꯣꯏꯅꯦꯕꯀꯣ꯫ ꯑꯗꯣ ꯐꯦꯁꯟ ꯗꯤꯖꯥꯏꯅꯔ ꯌꯥꯎꯗꯅ, ꯍꯥꯏꯗꯤ ꯑꯩꯈꯣꯏ ꯃꯁꯛ ꯐꯅ ꯐꯖꯕ ꯑꯣꯏꯇꯥꯔꯒꯁꯨ, ꯏꯆꯝ ꯆꯝꯅ ꯄꯨꯡꯀꯣꯛ ꯀꯣꯛꯑ ꯂꯩꯕꯨꯗꯤ, ꯈꯤꯇꯪ ꯃꯥꯏꯗ ꯀꯩ ꯀꯩꯅꯣ ꯊꯥꯖꯤꯟꯗꯅ ꯐꯖꯕ ꯐꯤꯖꯣꯜ ꯑꯃ ꯁꯦꯠꯆꯜꯂꯒꯗꯤ ꯃꯥꯒꯤ ꯐꯖꯕꯁꯦ ꯍꯦꯜꯍꯟꯗꯣꯏꯅꯦꯕ꯫ ꯍꯥꯏꯗꯤ ꯂꯩꯀꯣꯜꯗ ꯂꯩ ꯑꯃꯈꯛ ꯊꯥꯔꯀꯥꯟꯗ, ꯂꯩ ꯁꯥꯠꯂꯀꯥꯟꯗ ꯐꯖꯕ ꯃꯒꯨꯟ ꯍꯦꯟꯒꯠꯄ ꯑꯗꯨꯃꯥꯏꯅ꯫ ꯑꯗꯨꯅ ꯑꯩꯈꯣꯏ ꯐꯦꯁꯟ ꯗꯤꯖꯥꯏꯅꯔꯒꯤ ꯃꯇꯦꯡꯁꯤꯅꯅꯤ ꯑꯩꯈꯣꯏ ꯃꯅꯤꯄꯨꯔꯗ ꯍꯧꯖꯤꯛ ꯃꯁꯛ ꯑꯊꯤꯕ ꯃꯤ ꯂꯩꯇ꯭ꯔꯦ꯫ ꯁꯤꯃ ꯊꯝꯖꯒꯦ꯫ ꯑꯗꯨꯒ ꯑꯩꯈꯣꯏꯅ ꯀꯦꯔꯤꯌꯔꯁꯦ, ꯐꯦꯁꯟ ꯗꯤꯖꯥꯏꯅꯤꯡꯒꯤ ꯀꯦꯔꯤꯌꯔꯁꯤꯗ ꯍꯦꯛ ꯈꯣꯡ ꯇꯥꯔꯛꯄꯗ ꯂꯥꯛꯈꯤꯕ, ꯊꯦꯡꯅꯈꯤꯕ ꯆꯦꯂꯦꯟꯖ ꯍꯥꯏꯇꯥꯔꯦ, ꯆꯦꯂꯦꯟꯖꯤꯡ ꯃꯣꯃꯦꯟꯠꯁꯤꯡ ꯈꯔꯗꯪ ꯊꯝꯕꯤꯌꯨ꯫ ꯆꯦꯂꯦꯟꯖꯤꯡ ꯃꯣꯃꯦꯟꯠꯁꯦ ꯂꯩꯕꯤꯔꯒꯗꯤ꯫ ꯕ꯭ꯌꯨꯇꯤ ꯄꯦꯖꯦꯟ ꯇꯧꯕ ꯃꯇꯝꯗ, ꯑꯩꯈꯣꯏꯒꯤ ꯕꯦꯁ ꯗꯤꯖꯥꯏꯅꯔ ꯈꯟꯕ ꯃꯇꯝꯗ, ꯍꯥꯏꯗꯤ ꯑꯩ ꯇꯥꯍꯧꯗ꯭ꯔꯦ ꯍꯥꯏꯗꯨꯅ ꯅꯤꯡꯍꯟꯗꯕ, ꯍꯥꯏꯗꯤ ꯃꯊꯪꯗ ꯑꯩ ꯇꯧꯔꯒꯦ ꯍꯥꯏꯕꯁꯦ, ꯑꯩ ꯍꯥꯏꯗꯤ ꯐꯖꯅ ꯑꯩꯁꯨ ꯍꯣꯠꯅꯔꯒꯦ ꯍꯥꯏꯕꯁꯦ, ꯁꯤ ꯑꯗꯨꯝ ꯐꯥꯎꯕꯁꯨ ꯌꯥꯎꯋꯦ ꯄꯦꯖꯦꯟ ꯈꯨꯗꯤꯡꯗ, ꯍꯥꯏꯗꯤ ꯇꯥꯔꯛꯄꯁꯨ ꯌꯥꯎꯋꯦ, ꯑꯗꯨꯒ ꯇꯥꯍꯧꯗꯕꯁꯨ ꯌꯥꯎꯋꯦ꯫ ꯇꯥꯍꯧꯗꯦ ꯍꯥꯏꯗꯨꯅ ꯑꯩ ꯅꯤꯡꯍꯟꯕ ꯂꯩꯖꯗꯦ꯫ ꯑꯗꯨꯒ ꯍꯥꯏꯗꯤ, ꯑꯣ, ꯁꯨꯃꯥꯏꯅ ꯇꯧꯔꯕꯅꯤꯅ ꯑꯩ ꯃꯊꯪꯁꯨ ꯍꯥꯏꯗꯤ ꯁꯤꯗꯒꯤ ꯍꯦꯟꯅ ꯐꯖꯕ ꯉꯝꯅꯕ ꯍꯣꯠꯅꯒꯦ ꯍꯥꯏꯕꯁꯦ, ꯁꯨꯝ ꯆꯦꯂꯦꯟꯖꯤꯡꯁꯦ ꯑꯩ ꯁꯨꯝ ꯂꯩꯖꯩ꯫ ꯑꯗꯨꯅ ꯑꯩꯈꯣꯏꯅ ꯑꯗꯨꯝ ꯌꯥꯝ ꯍꯥꯏꯅꯕ ꯍꯥꯏꯇꯥꯔꯦ, "ꯅꯦꯚꯔ ꯒꯤꯚ ꯑꯞ"꯫ ꯅꯣ ꯍꯥꯏꯁꯦ ꯀꯩ ꯍꯥꯏꯅꯣ? ꯄꯣꯖꯤꯇꯤꯚ ꯑꯣꯏꯅ ꯈꯟꯒꯦ ꯍꯥꯏꯔꯒꯗꯤ ꯅꯦꯛꯁ ꯑꯣꯄꯣꯔꯆꯨꯅꯤꯇꯤ ꯍꯥꯏꯅꯤ꯫ ꯃꯥꯅꯦ꯫ ꯑꯗꯨꯃꯥꯏꯅ ꯕꯁꯄꯟꯅ ꯈꯟꯕꯤꯔꯝꯃꯤꯗꯨꯁꯨ ꯌꯥꯝ ꯅꯨꯡꯉꯥꯏ꯫ ꯑꯗꯣ ꯍꯧꯖꯤꯛ ꯇꯥꯛꯄꯤꯈꯤꯕꯗ ꯕꯦꯁ ꯗꯤꯖꯥꯏꯅꯔ ꯐꯪꯈꯤꯕꯁꯨ ꯌꯥꯎꯏꯅ ꯊꯝꯕꯤꯈꯤꯕꯀꯣ, ꯀꯔꯤꯒꯤ ꯃꯇꯥꯡꯗ ꯐꯪꯈꯤꯕꯅꯣ? DM ꯀꯣꯂꯦꯖꯇ ꯄꯥꯡꯊꯣꯛꯄ ꯁꯤꯟꯂꯥꯡ ꯐꯦꯁꯇꯤꯚꯦꯜ, ꯃꯇꯝꯗꯨꯗꯁꯨ ꯕ꯭ꯌꯨꯇꯤ ꯄꯦꯖꯦꯟ ꯑꯁꯤꯗꯁꯨ ꯑꯩ ꯑꯦꯂꯥꯡꯕꯝ ꯂꯥꯡꯂꯦꯟ ꯆꯅꯨ, ꯃꯥꯅ ꯃꯣꯗꯦꯜ ꯑꯃ ꯑꯣꯏꯗꯨꯅ ꯊꯣꯛꯄ ꯀꯣꯟꯇꯦꯁ ꯑꯗꯨꯗꯁꯨ ꯑꯩ ꯕꯦꯁ ꯗꯤꯖꯥꯏꯅꯔ ꯑꯃ ꯐꯪꯖꯈꯤ꯫ ꯃꯇꯨꯡ ꯇꯥꯔꯛꯄꯗ ꯊꯥ 2-3 ꯀꯥꯟꯅꯔ ꯃꯇꯨꯡꯗ ꯀꯣꯁꯇ꯭ꯌꯨꯝꯁꯤꯡꯒꯤ ꯑꯣꯏꯕ ꯐꯦꯅꯣꯃꯦꯅꯟ ꯀꯣꯁꯇ꯭ꯌꯨꯝ ꯀꯣꯟꯇꯦꯁ, ꯃꯇꯝ ꯑꯁꯤꯗꯁꯨ ꯕꯤꯂꯥ ꯉꯥꯊꯦꯝ ꯑꯦꯛꯇ꯭ꯔꯦꯁ, ꯃꯥꯅ ꯑꯩꯒꯤ ꯗ꯭ꯔꯦꯁ ꯑꯁꯤ ꯄꯤꯗꯨꯅ ꯄꯥꯔꯇꯤꯁꯤꯄꯦꯠ ꯇꯧꯋꯦ꯫ ꯏꯚꯦꯟꯠ ꯑꯗꯨꯗꯁꯨ ꯑꯩ ꯕꯦꯁ ꯗꯤꯖꯥꯏꯅꯔ ꯇꯥꯏꯇꯜ ꯐꯪꯖꯈꯤ꯫ ꯑꯗꯨꯒ ꯀꯣꯂꯦꯖꯀꯤ ꯁꯤꯟꯕ ꯑꯣꯏꯔꯣ, ꯑꯗꯒꯤ ꯌꯨꯅꯤꯚꯔꯁꯤꯇꯤꯒꯤ ꯁꯤꯟꯕ ꯑꯣꯏꯔꯣ, ꯃꯈꯜ ꯀꯌꯥꯗꯁꯨ ꯑꯩ ꯑꯗꯨꯝ ꯕꯦꯁ ꯗꯤꯖꯥꯏꯅꯔ ꯇꯥꯏꯇꯜ ꯐꯪꯖꯈꯤ ꯑꯗꯨꯝ꯫ ꯌꯥꯝ ꯅꯨꯡꯉꯥꯏꯀꯣ꯫ ꯑꯗꯣ ꯍꯦꯟꯅ ꯍꯦꯟꯅꯁꯨ ꯇꯣꯉꯥꯟ ꯇꯣꯉꯥꯟꯕ ꯌꯥꯝ ꯂꯥꯛꯈꯤꯗꯣꯔꯤꯀꯣ ꯑꯩꯈꯣꯏ ꯃꯅꯤꯄꯨꯔꯗꯁꯨ, ꯅꯠꯇ꯭ꯔꯥ? ꯁꯤꯗꯤ ꯍꯧꯔꯛꯄꯗ ꯉꯥꯏꯔꯤ ꯍꯥꯏꯖꯒꯦ꯫ ꯑꯗꯣ ꯃꯁꯤꯗ ꯇꯣꯉꯥꯟ ꯇꯣꯉꯥꯟꯕ ꯕꯁꯄꯟꯅ ꯍꯦꯛ ꯌꯥꯎꯔꯨꯕꯁꯤꯡꯁꯦ, ꯃꯁꯤꯗ ꯑꯗꯨꯝ ꯕꯦꯁ ꯗꯤꯖꯥꯏꯅꯔꯒꯤ ꯑꯦꯆꯤꯞꯃꯦꯟꯁꯦ ꯑꯗꯨꯝ ꯐꯪꯕ ꯑꯣꯏꯕꯤꯌꯣꯅ ꯊꯝꯖꯒꯦ, ꯋꯤꯁ ꯇꯧꯖꯔꯝꯒꯦꯀꯣ ꯃꯔꯛꯁꯤꯗ꯫ ꯑꯗꯨ ꯍꯧꯖꯤꯛ ꯑꯩꯈꯣꯏꯅ ꯐꯦꯁꯟ ꯗꯤꯖꯥꯏꯅꯔ ꯑꯃ ꯑꯣꯏꯔꯦ, ꯗꯨꯀꯥꯟ ꯑꯃ, ꯐꯖꯕ ꯗꯨꯀꯥꯟ ꯑꯃꯁꯤꯗ ꯂꯩꯔꯤꯕ ꯐꯖ ꯐꯖꯕ ꯐꯤꯖꯣꯜꯁꯤꯡꯁꯦ ꯉꯥꯏꯍꯥꯛ ꯉꯥꯏꯍꯥꯛꯀꯤ ꯑꯣꯏꯅ ꯇꯨꯕꯤꯌꯣꯅ ꯍꯥꯏꯕ, ꯅꯠꯇ꯭ꯔꯀꯥꯟꯗ ꯇꯨꯕꯗꯗꯤ ꯃꯇꯝ ꯆꯥꯅ ꯄꯤꯅ ꯇꯥꯛꯄꯤꯈ꯭ꯔꯦ꯫ ꯑꯗ ꯂꯩꯕ ꯀꯥꯟꯗ ꯑꯩꯈꯣꯏ ꯕꯥꯔꯒꯦꯟ ꯇꯧꯕꯁꯦ ꯑꯗꯨꯝ ꯆꯠꯅꯩꯀꯣ꯫ ꯆꯠꯅꯩ꯫ ꯑꯗꯣ ꯕꯥꯔꯒꯦꯟ ꯇꯧꯕꯁꯤꯗ ꯀꯔꯝ ꯀꯔꯝꯕ ꯃꯈꯜꯒꯤ ꯀ꯭ꯂꯥꯏꯟ ꯍꯥꯏꯒꯗ꯭ꯔꯥ, ꯀꯁꯇꯃꯔ ꯍꯥꯏꯒꯗ꯭ꯔꯥ, ꯊꯦꯡꯅꯩ? ꯈꯤꯇꯪ ꯋꯥꯕ ꯍꯥꯏꯇꯥꯔꯦꯀꯣ꯫ ꯑꯗꯨꯒꯨꯝꯕꯒ ꯊꯦꯡꯅꯕ ꯇꯐ ꯑꯣꯏꯕ ꯌꯥꯎꯕ꯭ꯔꯥ, ꯀꯃꯥꯏꯅ ꯇꯧꯋꯦ? ꯍꯣꯏ, ꯀꯁꯇꯃꯔꯁꯤꯡꯗ ꯍꯥꯏꯖꯅꯤꯡꯕꯗꯤ, ꯑꯩꯈꯣꯏꯅ ꯊꯝꯖꯔꯤꯕ ꯁꯣ ꯄꯤꯁꯁꯤꯡꯁꯦ ꯈꯨꯠ ꯑꯗꯨꯝ ꯅꯥꯟꯅ ꯇꯨꯖꯔꯒ ꯊꯝꯖꯕꯅꯦ꯫ ꯍꯥꯏꯗꯤ ꯕꯖꯥꯔꯗꯒ ꯌꯣꯟꯕ ꯈꯣꯠꯄ, ꯍꯥꯏꯗꯤ ꯅꯪꯅ ꯅꯪꯅꯕ ꯌꯣꯟꯕꯒꯨꯝꯕ, ꯍꯥꯏꯗꯤ ꯄꯤꯁ ꯃꯌꯥꯝ ꯃꯌꯥꯝ ꯇꯨꯔ ꯊꯝꯕꯒꯨꯝꯕ, ꯑꯗꯨꯒꯨꯝꯕꯗꯨ ꯅꯠꯇꯕꯅꯤꯅ, ꯍꯥꯏꯗꯤ ꯁꯤꯡꯒꯜ ꯄꯤꯁ ꯑꯃꯈꯛꯇ ꯊꯝꯖꯕꯅꯤꯅ, ꯑꯩꯈꯣꯏꯒꯤ ꯄꯣꯠꯁꯦ ꯃꯒꯨꯟ ꯈꯪꯕꯤꯌꯨ ꯍꯥꯏꯖꯅꯤꯡꯉꯦ꯫ ꯍꯥꯏꯗꯤ ꯑꯩꯈꯣꯏꯅ ꯌꯥꯝꯅꯕꯨꯗꯤ ꯍꯥꯏꯔꯨꯕ ꯅꯠꯇꯦ꯫ ꯑꯗꯨꯝ ꯐꯨꯔꯤꯠꯃꯛ ꯇꯧꯔꯁꯨ, ꯕ꯭ꯂꯥꯎꯁ ꯑꯃꯗ ꯑꯣꯏꯔꯁꯨ, 2Kꯒꯨꯝꯕ ꯍꯥꯏꯕꯗ ꯌꯥꯝꯃꯜꯂꯤ, 1 ꯄꯤꯒꯦ, 1,500 ꯄꯤꯒꯦ ꯍꯥꯏꯕꯁꯦ ꯑꯩꯈꯣꯏꯗꯗꯤ ꯍꯥꯏꯍꯟꯅꯤꯡꯗꯦ꯫ ꯀꯩꯒꯤꯅꯣ ꯍꯥꯏꯕꯗ ꯑꯩꯈꯣꯏꯅ ꯍꯥꯏꯔꯛꯏꯁꯦ ꯌꯥꯔꯦ ꯈꯟꯗꯨꯅ ꯍꯥꯏꯖꯔꯛꯄꯅꯦ꯫ ꯑꯗꯨꯗꯨꯅ ꯕꯥꯔꯒꯦꯅꯤꯡꯁꯦ ꯇꯧꯗꯕꯗꯤ ꯌꯥꯗꯦ, ꯑꯗꯨ ꯑꯣꯏꯔꯁꯨ 100, 200ꯒꯨꯝꯕ ꯅꯥꯟꯊꯕꯁꯦ, ꯁꯤꯒꯨꯝꯕ ꯑꯣꯏꯅ ꯍꯥꯏꯗꯤ ꯇꯧꯍꯟꯅꯤꯡꯉꯤ꯫ ꯑꯃꯔꯣꯝꯗ ꯍꯥꯏꯗꯤ ꯕꯖꯥꯔꯗꯒ ꯄꯪꯍꯨꯟ ꯍꯨꯟꯅꯕꯩ ꯇꯥꯏꯞ ꯑꯃ ꯇꯧꯕꯗꯣ, ꯍꯥꯏꯗꯤ ꯑꯩꯈꯣꯏꯁꯨ ꯅꯨꯡꯉꯥꯏꯖꯗꯦꯕ ꯍꯥꯏꯕ, ꯍꯥꯏꯗꯤ ꯑꯩꯈꯣꯏꯅ ꯌꯥꯝ ꯌꯥꯝ, ꯍꯥꯏꯗꯤ ꯃꯤꯒꯤ ꯋꯥꯈꯜꯗ ꯑꯩꯈꯣꯏꯅ ꯗꯤꯖꯥꯏꯅꯔꯅꯤꯅ ꯃꯣꯏꯗꯤ ꯃꯌꯥꯝ ꯃꯌꯥꯝ ꯌꯣꯟꯕꯅꯤ ꯍꯥꯏꯕꯗꯣ, ꯑꯗꯨꯁꯨ ꯈꯟꯍꯟꯅꯤꯡꯗꯦ꯫ ꯍꯣꯏ, ꯍꯣꯏ꯫ ꯍꯥꯏꯗꯤ ꯑꯩꯈꯣꯏꯅ ꯌꯣꯜꯂꯤꯁꯦ ꯑꯩꯈꯣꯏꯁꯨ ꯃꯤꯉꯣꯟꯗꯒꯤ ꯍꯦꯛꯇ ꯂꯧꯍꯧꯔꯒꯦꯅ ꯈꯜꯂꯒꯁꯨ ꯌꯣꯟꯕ ꯅꯠꯇꯦ꯫ ꯑꯗꯨꯗꯨꯅ ꯑꯩꯈꯣꯏꯅ ꯍꯥꯏꯔꯛꯏꯕ ꯄꯣꯠꯇꯣ ꯑꯗꯒꯤ, ꯍꯣꯏ, 100 ꯑꯃ, 200 ꯑꯃ ꯅꯥꯟꯊꯕꯤꯌꯨ ꯍꯥꯏꯕꯗꯣ, ꯑꯗꯨꯒꯨꯝꯕꯗꯤ ꯍꯥꯏꯍꯟꯅꯤꯡꯉꯤ꯫ ꯑꯗꯨꯅ ꯑꯩꯈꯣꯏꯒꯤ ꯗꯨꯀꯥꯟ ꯑꯃ ꯍꯥꯡꯉꯕꯅꯤꯅ ꯃꯈꯜ ꯃꯈꯜꯒꯤ ꯃꯤꯗꯤ ꯑꯗꯨꯝ, ꯃꯥꯅꯦ, ꯊꯦꯡꯅꯕ ꯇꯥꯕꯅꯦꯕ꯫ ꯑꯗꯣ ꯍꯧꯖꯤꯛ ꯕꯁꯄꯟꯅ ꯊꯝꯕꯤꯔꯤꯁꯤꯅ ꯄꯣꯠꯁꯤꯒꯤ ꯃꯒꯨꯟ ꯈꯪꯅ, ꯑꯗꯣ ꯃꯣꯏꯒꯤꯗꯃꯛꯇ ꯌꯥꯝ ꯅꯥꯟꯅ ꯇꯨꯔꯕ ꯄꯣꯠ ꯑꯃ ꯑꯣꯏꯕꯅꯤꯅ, ꯂꯧꯔꯤꯕ ꯄꯣꯠꯁꯦ ꯃꯃꯜꯁꯤꯒ ꯑꯗꯨꯝ ꯆꯨꯅꯔꯕꯗꯤ ꯑꯣꯏꯗꯣꯏꯅꯦꯅ ꯇꯥꯛꯄꯤꯔꯤꯅꯤꯀꯣ꯫ ꯃꯁꯤ ꯑꯩꯈꯣꯏ ꯄꯨꯝꯅꯃꯛ ꯌꯦꯡꯕꯤꯔꯤꯕ ꯈꯨꯗꯤꯡꯃꯛꯁꯨ ꯑꯗꯨꯝ ꯒ꯭ꯌꯥꯟ ꯇꯥꯔꯝꯃꯅꯤ, ꯑꯩꯁꯨ ꯇꯥꯔꯦ꯫ ꯃꯈꯥ ꯑꯃꯨꯛ ꯂꯧꯊꯖꯔꯛꯀꯦ꯫ ꯑꯗꯣ ꯗꯤꯖꯥꯏꯅꯔ ꯑꯃ ꯑꯣꯏꯅ ꯁꯨꯝ ꯗꯤꯖꯥꯏꯅꯔꯒꯤ ꯈꯣꯡꯆꯠꯁꯦ ꯂꯥꯛꯄꯗ ꯇꯣꯉꯥꯟ ꯇꯣꯉꯥꯟꯕ ꯁꯣ ꯀꯌꯥꯗꯁꯨ ꯄꯥꯔꯇꯤꯁꯤꯄꯦꯠ ꯇꯧꯕꯤꯔꯨꯔꯦ ꯍꯥꯏꯅ ꯇꯥꯛꯄꯤꯔꯤꯀꯣ꯫ ꯁꯤꯗ ꯌꯥꯝꯅ, ꯀꯩ ꯍꯥꯏꯇꯥꯔꯦ, ꯐꯅꯤ ꯃꯦꯃꯣꯔꯦꯕꯜ ꯃꯨꯃꯦꯟꯁ ꯍꯥꯏꯇꯥꯔꯦ, ꯌꯥꯝ ꯅꯨꯡꯉꯥꯏꯕ ꯀꯔꯝꯕ ꯃꯨꯃꯦꯟꯁꯀꯗꯤ ꯂꯩ? ꯈꯤꯇꯪ ꯂꯩꯔꯒꯗꯤꯅꯦ ꯁꯨꯝ ꯁꯤꯌꯔ ꯇꯧꯕꯤꯔꯝꯃꯨꯅꯦ꯫ ꯐꯅꯤ ꯃꯨꯃꯦꯟꯁꯁꯦ꯫ ꯂꯩꯇ꯭ꯔꯕ꯭ꯔꯥ? ꯐꯅꯤ ꯃꯨꯃꯦꯟꯁꯁꯦ ꯂꯩꯇꯦ꯫ ꯂꯩꯇ꯭ꯔꯦ꯫ ꯑꯣꯀꯦ, ꯑꯗꯨꯗꯤ ꯍꯧꯖꯤꯛ ꯈꯔ ꯑꯃꯨꯛ ꯕꯁꯄꯟꯒꯤ ꯃꯔꯝꯗꯗꯤ ꯈꯔ ꯍꯦꯟꯅ ꯈꯪꯅꯤꯡꯉꯛꯀꯅꯤ꯫ ꯕꯁꯄꯟꯁꯤꯕꯨ ꯀꯔꯤ ꯗ꯭ꯔꯦꯁ ꯃꯆꯨꯁꯤꯅ ꯄꯥꯝꯖꯥꯠꯅꯣ? ꯕꯁꯄꯟꯗ ꯉꯥꯎꯖꯕ ꯀꯌꯥꯁꯨ ꯂꯩꯔꯝꯒꯅꯦꯕꯀꯣ꯫ ꯑꯗ ꯀꯔꯤ ꯗ꯭ꯔꯦꯁ ꯃꯆꯨꯅꯗꯤ, ꯀꯂꯔꯅꯗꯤ ꯈ꯭ꯋꯥꯏꯗꯒꯤ ꯄꯥꯝꯃꯦ? ꯐꯦꯚꯣꯔꯥꯏꯠꯁꯦ ꯈꯔ ꯍꯪꯒꯦ꯫ ꯑꯩꯒꯤ ꯐꯦꯚꯣꯔꯥꯏꯠꯁꯦ ꯋꯥꯏꯠ꯫ ꯋꯥꯏꯠ ꯀꯂꯔꯁꯦ꯫ ꯑꯗꯨꯒ ꯔꯦꯗꯀ꯫ ꯉꯁꯤꯃꯛꯁꯨ ꯕꯁꯄꯟ ꯋꯥꯏꯠ ꯁꯦꯠꯄꯤꯔꯦ꯫ ꯑꯩꯁꯨ ꯂꯥꯏꯕꯛ ꯐꯕꯅꯤ, ꯑꯩ ꯔꯦꯗ ꯏꯟꯖꯔꯤ ꯀꯣ꯫ ꯑꯗꯨ ꯐꯦꯚꯣꯔꯥꯏꯠ ꯗꯤꯁ ꯍꯥꯏꯇꯥꯔꯦ, ꯀꯔꯤ ꯏꯟꯁꯥꯡꯅꯗꯤ ꯈ꯭ꯋꯥꯏꯗꯒꯤ ꯍꯦꯟꯅ ꯄꯥꯝꯃꯦ? ꯄꯥꯟ ꯏꯔꯣꯟꯕ꯫ ꯄꯥꯟ ꯏꯔꯣꯟꯕ꯫ ꯑꯩ ꯚꯦꯖꯅꯦ ꯑꯩꯁꯦ ꯏꯁꯥꯁꯦ, ꯑꯗꯨꯅ ꯑꯩ ꯊꯥꯡꯖꯤꯡꯒ ꯍꯥꯞꯄꯒ꯫ ꯊꯥꯡꯖꯤꯡ꯫ ꯍꯣꯏ, ꯑꯗꯨꯃ ꯍꯥꯏꯖꯒꯦ꯫ ꯑꯗꯨꯒ ꯑꯩ ꯑꯦꯛꯁꯦꯞ ꯉꯥ ꯅꯠꯇꯅ ꯑꯇꯣꯞꯄ ꯀꯔꯤꯝ ꯆꯥꯖꯗꯦ꯫ ꯑꯣ, ꯉꯥ ꯅꯠꯇꯅ ꯑꯇꯩ ꯆꯥꯗꯦ ꯁꯤ ꯃꯤꯅ ꯊꯥꯖꯔꯣꯏꯗꯣꯏꯅꯤꯀꯣ, ꯕꯁꯋꯟꯁꯦ꯫ ꯀꯩꯅꯣꯅꯦ, ꯗꯤꯖꯥꯏꯅꯔ ꯑꯣꯏꯔꯒ ꯃꯌꯥꯝꯁꯨ ꯄꯨꯜꯂꯝꯗꯣꯏꯅꯤ, ꯑꯗꯣ ꯏꯟꯈꯠꯂꯛꯄ ꯄꯥꯈꯪꯁꯨ ꯑꯣꯏ, ꯑꯗꯣ ꯀꯩꯝꯇ ꯆꯥꯗ꯭ꯔꯤꯁꯤꯕꯨ, ꯁꯥ ꯑꯝꯇ ꯆꯥꯗ꯭ꯔꯤꯁꯤꯕꯣꯅ ꯍꯥꯏꯗꯣꯏꯅꯦ꯫ ꯑꯗꯨꯕꯨ ꯉꯥꯗꯗꯤ ꯂꯣꯏ ꯆꯥꯕ꯭ꯔꯣ? ꯉꯥꯗꯁꯨ ꯆꯥꯗꯕ ꯈꯟꯕ꯭ꯔꯣ? ꯆꯥꯗꯕ ꯈꯟꯗꯣꯏꯅꯦ꯫ ꯀꯔꯤ, ꯀꯩ ꯀꯩ ꯆꯥꯗꯕ ꯌꯥꯎꯒꯦ? ꯑꯥꯎꯠꯁꯥꯏꯗꯇꯒꯤ ꯄꯨꯁꯤꯜꯂꯛꯄ ꯉꯥꯈꯩꯁꯦ ꯑꯝꯇ ꯆꯥꯕ ꯌꯥꯗ꯭ꯔꯦ꯫ ꯁꯨꯝ ꯃꯅꯤꯄꯨꯔ ꯂꯣꯀꯦꯜꯗ ꯐꯪꯕ ꯉꯥꯁꯦ, ꯁꯤ ꯈꯛꯇꯅꯦ ꯑꯩ ꯆꯥꯖꯔꯤꯁꯦ꯫ ꯑꯗꯣ ꯌꯥꯝ ꯅꯨꯡꯉꯥꯏꯖꯔꯦ꯫ ꯃꯔꯛ ꯃꯔꯛꯇ ꯁꯨꯃꯥꯏꯅ ꯐꯦꯚꯔꯥꯏꯠ ꯈꯔ ꯈꯔ ꯍꯪꯖꯔꯛꯀꯦꯀꯣ꯫ ꯑꯗꯨꯒ ꯐꯦꯁꯟ ꯗꯤꯖꯥꯏꯟꯁꯤꯗ ꯉꯁꯤ ꯈꯣꯡ ꯇꯥꯔꯛꯄ ꯃꯇꯝꯗ, ꯑꯍꯥꯟꯕꯗ ꯄꯦꯔꯦꯟꯁ ꯑꯣꯏꯔꯦꯅ ꯈꯜꯂꯁꯤꯀꯣ꯫ ꯑꯗꯨꯒ ꯄꯨꯟꯁꯤ ꯂꯝꯕꯤꯁꯤꯗꯤ ꯑꯩꯈꯣꯏꯅ ꯇꯨꯔꯦꯜꯗ ꯇꯥꯎꯊꯔꯛꯄ ꯀꯥꯎꯁꯤꯡꯁꯦ, ꯊꯦꯡꯉꯝꯃ ꯊꯦꯡꯉꯝꯃ ꯁꯨꯝ ꯆꯠꯈꯤꯕꯁꯦ꯫ ꯁꯨꯃꯥꯏꯅ ꯇꯧꯗꯣꯏꯅꯦ꯫ ꯕꯁꯄꯟꯒꯤ ꯄꯨꯟꯁꯤꯗꯁꯨ ꯃꯔꯨꯞ ꯃꯄꯥꯡ ꯃꯌꯥꯝ ꯑꯃ ꯊꯦꯡꯅꯔꯝꯒꯅꯤ꯫ ꯃꯔꯨꯞ ꯃꯄꯥꯡꯁꯤꯡ ꯁꯞꯄꯣꯔꯠ ꯇꯧꯕꯤꯔꯛꯄꯒꯗꯤ ꯂꯩꯕ꯭ꯔꯥ? ꯀꯃꯥꯏꯅ ꯇꯧꯏ? ꯁꯞꯄꯣꯔꯠ ꯑꯗꯨꯝ ꯇꯧꯕꯤꯔꯛꯑꯦ꯫ ꯑꯗꯨꯒ ꯃꯇꯥꯡꯁꯤꯗ ꯑꯩꯅ ꯌꯥꯝ ꯍꯥꯏꯖꯅꯤꯡꯉꯤꯁꯦ, ꯇꯝꯕꯤꯌꯨ꯫ ꯍꯥꯏꯗꯤ ꯍꯥꯏ ꯁ꯭ꯀꯨꯜ ꯃꯇꯝꯗ ꯇꯤꯟꯅꯔꯛꯄ ꯏꯁꯨꯡ ꯏꯃꯥꯟꯅꯕꯁꯤꯡꯁꯦ, ꯍꯥꯏꯗꯤ ꯌꯥꯏꯔꯤꯄꯣꯛꯂꯣꯝꯗ ꯂꯩꯕꯁꯤꯡꯁꯦ, ꯃꯣꯏꯅꯒ ꯑꯩꯅ ꯃꯇꯝꯗꯨꯗꯤ ꯌꯥꯝꯅ ꯊꯤꯅ ꯐ꯭ꯔꯤ ꯑꯦꯟ ꯐ꯭ꯔꯦꯡ ꯑꯣꯏꯔꯒ ꯂꯣꯏꯅꯕꯅꯤ, ꯇꯤꯟꯅꯕ ꯌꯥꯝ ꯅꯨꯡꯉꯥꯏꯕꯅꯤ, ꯑꯗꯨꯒ ꯍꯧꯖꯤꯛꯅ ꯗꯤꯖꯥꯏꯅꯔ ꯑꯣꯏꯔꯦ, ꯑꯗꯨꯒ ꯑꯗꯨꯗꯨꯅ ꯄꯣꯡꯊꯣꯛꯑꯦ, ꯆꯥꯎꯊꯣꯛꯑꯦ ꯀꯥꯏꯅ ꯍꯥꯏꯕꯤꯕ ꯃꯌꯥꯝꯁꯤꯡꯁꯦ꯫ ꯍꯣꯏ, ꯍꯣꯏ꯫ ꯍꯥꯏꯗꯤ ꯑꯩꯈꯣꯏꯒꯤ ꯀꯩꯅꯣꯁꯤꯅꯅꯦꯕ, ꯍꯥꯏꯗꯤ ꯑꯩꯈꯣꯏꯒꯤ ꯊꯕꯛꯁꯤꯅꯁꯨ ꯌꯥꯗꯕꯒꯤꯅꯦꯕ꯫ ꯍꯥꯏꯗꯤ ꯁꯣꯝꯗ ꯃꯌꯥꯝꯒꯤꯅꯦꯅ ꯀꯠꯊꯣꯛꯎꯔꯕꯅꯤꯅ, ꯁꯣꯝꯒꯤ ꯂꯩꯔꯤꯕ ꯊꯕꯛꯁꯤꯗꯁꯨ ꯌꯥꯎꯗꯕ ꯌꯥꯗꯕ, ꯑꯗꯨꯒ ꯏꯃꯥꯟꯅꯕꯒꯤꯁꯨ ꯅꯣꯡꯃꯇ ꯄꯨꯟꯁꯦ ꯈꯣꯠꯁꯦ ꯀꯥꯏ ꯍꯥꯏꯕꯗꯨꯗ ꯌꯥꯔꯛꯇꯕꯒꯤ ꯃꯣꯏꯅꯒ ꯁꯥꯎꯅꯤꯡꯕ ꯂꯩꯕꯁꯤꯡꯗꯣ, ꯑꯗꯨ ꯑꯩꯅ ꯁꯥꯎꯕꯤꯅꯨꯅ ꯍꯥꯏꯖꯔꯤꯒꯦ꯫ ꯍꯥꯏꯗꯤ ꯃꯇꯥꯡ ꯃꯇꯝ ꯆꯥꯔꯒꯗꯤ ꯑꯩꯁꯨ ꯁꯣꯏꯗꯅ ꯃꯇꯝꯗꯨꯒꯤ ꯃꯣꯏꯅ ꯈꯟꯕꯤꯔꯤꯕ ꯑꯩ ꯕꯁꯄꯟ ꯌꯥꯝ ꯐ꯭ꯔꯤ ꯑꯦꯟ ꯐ꯭ꯔꯦꯡ ꯑꯣꯏꯕꯗꯣ ꯑꯗꯨꯃꯛ ꯍꯧꯖꯤꯛꯁꯨ ꯑꯣꯏꯔꯤ ꯍꯥꯏꯕꯗꯣ ꯑꯩ ꯍꯥꯏꯖꯅꯤꯡꯉꯤ꯫ ꯑꯗꯣ ꯉꯁꯤꯒꯤ ꯄ꯭ꯔꯣꯒꯥꯝꯁꯤꯒꯤ ꯈꯨꯠꯊꯥꯡꯗ ꯍꯥꯏꯇꯥꯔꯦ, ꯌꯥꯏꯔꯤꯄꯣꯛꯇ ꯂꯩꯍꯧꯔꯤꯕ ꯕꯁꯄꯟꯒꯤ ꯅꯨꯡꯁꯤꯔꯕ ꯃꯔꯨꯞ ꯃꯄꯥꯡꯁꯤꯡ, ꯉꯁꯤꯁꯨ ꯕꯁꯄꯟ ꯑꯉꯥꯡ ꯑꯣꯏꯔꯤꯉꯩꯗꯩ ꯍꯧꯃꯤꯟ ꯀꯥꯃꯤꯟꯅꯔꯛꯄꯗꯣ ꯍꯧꯖꯤꯛꯁꯨ ꯑꯗꯨꯃꯛ ꯅꯨꯡꯁꯤꯔꯒ ꯂꯩꯔꯤ꯫ ꯃꯐꯝ ꯃꯇꯝꯅ ꯌꯥꯗꯕꯒꯤ ꯃꯈꯣꯏꯒ ꯃꯇꯝꯁꯦ ꯀꯥꯏꯊꯣꯛꯄ ꯉꯝꯗꯕꯅꯤ ꯍꯥꯏꯅ ꯇꯝꯖꯔꯛꯏꯕ ꯄꯥꯎꯗꯝꯁꯦ ꯃꯌꯥꯝ ꯇꯥꯕꯤꯔꯒ ꯕꯁꯄꯟꯗ ꯋꯥꯔꯧꯕ ꯂꯩꯔꯒꯁꯨ ꯃꯗꯨ ꯊꯥꯗꯣꯛꯄꯤꯌꯨ꯫ ꯊꯝꯕꯤꯔꯅꯨ꯫ ꯍꯥꯏꯖꯒꯦꯀꯣ꯫ ꯑꯗꯨꯅꯤ, ꯕꯁꯄꯟ ꯑꯩꯈꯣꯏꯅ ꯇꯁꯦꯡꯅ ꯍꯥꯏꯔꯒꯗꯤ ꯄꯕ꯭ꯂꯤꯛ ꯐꯤꯒꯔ ꯑꯃ ꯑꯣꯏꯔꯕꯅꯦ ꯕꯁꯄꯟ ꯍꯣꯏꯁꯦꯀꯣ꯫ ꯑꯗ ꯄꯕ꯭ꯂꯤꯛ ꯐꯤꯒꯔ ꯑꯣꯏꯔꯛꯄꯅꯤꯅ ꯇꯣꯉꯥꯟ ꯇꯣꯉꯥꯟꯕ ꯃꯁꯛ ꯁꯨꯡ ꯈꯪ ꯈꯪꯗꯕ, ꯁꯨꯡꯎ ꯎꯗ꯭ꯔꯤꯕ ꯃꯤꯅꯁꯨ ꯕꯁꯄꯟꯒ ꯍꯥꯟꯅ ꯀꯧꯅꯔꯕ ꯃꯤꯒꯨꯝꯅ ꯀꯧꯔꯛꯄ, ꯍꯥꯏ ꯍꯦꯂꯣ ꯇꯧꯔꯛꯄ ꯑꯗꯨꯝ ꯌꯥꯎꯗꯣꯏꯅꯦ꯫ ꯑꯗꯨꯒꯨꯝꯕ ꯃꯤꯗꯨꯗꯗꯤ ꯀꯔꯤ ꯔꯤꯌꯦꯛ ꯇꯧꯕꯤꯒꯅꯤ? ꯁꯨꯡꯎ ꯎꯗ꯭ꯔꯤꯀꯣ ꯃꯤꯁꯦ꯫ ꯃꯤꯁꯦ ꯁꯨꯡꯎ ꯎꯗꯕ꯫ ꯍꯥꯏꯗꯤ ꯃꯣꯏꯅ ꯑꯩꯈꯣꯏꯗ ꯕꯁꯄꯟꯒ ꯌꯥꯝꯅ ꯁꯦꯡꯅ ꯄ꯭ꯔꯣꯅꯥꯎꯟꯁꯤꯌꯦꯁꯟꯒ ꯆꯨꯝꯅ ꯑꯩ ꯃꯤꯡꯁꯦ ꯌꯥꯝꯅ, ꯍꯥꯏꯗꯤ ꯍꯥꯟꯅꯗꯒꯤ ꯊꯦꯡꯅꯕ ꯃꯤꯗꯧꯅ, ꯍꯥꯏꯗꯤ ꯑꯩ ꯃꯤꯡꯁꯦ ꯀꯧꯕꯗ ꯈꯤꯇꯪ ꯕꯆꯄꯟ ꯀꯥꯏꯅ ꯀꯧꯔꯛꯄ ꯌꯥꯎꯋꯦꯕꯀꯣ꯫ ꯑꯗꯨꯒ ꯀꯁꯇꯃꯔꯅ ꯑꯩꯅ ꯁꯨꯡꯎ ꯎꯗ꯭ꯔꯤꯕ ꯃꯤꯒ ꯌꯥꯝ ꯊꯤꯅ ꯁ꯭ꯃꯥꯔꯠꯀ ꯑꯣꯏꯔꯒ ꯂꯥꯛꯑꯒ ꯕꯆꯄꯟ ꯀꯥꯏꯅ ꯀꯧꯔꯛꯄꯁꯦ ꯌꯥꯝ ꯊꯤꯅ ꯄ꯭ꯔꯣꯅꯥꯎꯟꯁꯤꯌꯦꯁꯟ ꯆꯨꯝꯃꯦꯅ ꯈꯜꯂꯦꯕ꯫ ꯍꯥꯏꯗꯤ ꯃꯥꯁꯤꯕꯨ ꯑꯩꯒ ꯍꯥꯟꯅ ꯈꯪꯅꯈ꯭ꯔꯕꯅ, ꯍꯥꯏꯗꯤ ꯈꯟꯊꯕꯗꯤ ꯇꯧꯗ꯭ꯔꯦ, ꯇꯧ ꯂꯩꯔꯗꯤ ꯔꯤꯌꯦꯛꯁꯟꯁꯦ ꯃꯉꯣꯟꯗ ꯀꯩꯅꯣꯝ ꯐꯥꯎꯔꯅꯤ ꯈꯟꯗꯅ ꯑꯩꯁꯦ ꯌꯥꯝꯅ, ꯍꯥꯏꯗꯤ ꯍꯥꯟꯅ ꯈꯪꯅꯕ ꯁꯥꯔꯒ ꯑꯩꯁꯨ "ꯍꯥꯏ, ꯅꯨꯡꯉꯥꯏꯔꯤꯕꯣ?" ꯀꯥꯏꯅ ꯇꯧꯁꯟꯕ, ꯑꯗꯨꯒꯨꯝꯕꯁꯨ ꯑꯗꯨꯝ ꯌꯥꯎꯋꯦ꯫ ꯑꯗꯨꯝ ꯉꯁꯥꯏꯒꯤ ꯐꯦꯁꯟ ꯏꯟꯗꯁꯇ꯭ꯔꯤꯁꯤꯗ ꯕꯁꯄꯟꯅ ꯊꯕꯛ ꯇꯧꯔꯛꯄ ꯃꯇꯝꯗꯅꯦ, ꯂꯥꯏꯐ ꯂꯦꯁꯟ ꯑꯣꯏꯈꯤꯕ ꯄꯔꯥ, ꯀꯔꯤꯒꯨꯝꯕ ꯃꯁꯤꯃ ꯑꯁꯣꯏꯕꯗꯒꯤ ꯑꯩꯈꯣꯏꯅ ꯇꯝꯃꯤ ꯀꯥꯏꯁꯨ ꯍꯥꯏꯅꯩꯗꯅꯀꯣ, ꯀꯔꯤꯒꯗꯤ ꯂꯩ? ꯑꯩꯗꯤ ꯌꯥꯝ ꯉꯁꯥꯏꯒꯤ ꯗꯤꯖꯥꯏꯅꯤꯡ ꯀꯣꯔꯁꯁꯦ ꯇꯝꯖꯈꯤꯕ ꯃꯇꯝꯗ ꯃꯅꯨꯡꯗꯨꯗ ꯍꯥꯏꯗꯤ ꯄꯦꯖꯦꯟ ꯑꯃ ꯄꯥꯡꯊꯣꯛꯈꯤꯑꯕ꯫ ꯄꯦꯖꯦꯟꯁꯤꯗ ꯃꯅꯤꯄꯨꯔꯗ ꯐꯪꯕ ꯃꯦꯇꯔꯤꯌꯦꯜꯁꯤꯡꯁꯤꯅ ꯁꯦꯝꯕ ꯀꯣꯁꯇ꯭ꯌꯨꯝ ꯑꯣꯏꯔꯒ ꯀꯣꯟꯇꯦꯁ ꯑꯃ ꯇꯥꯟꯅꯈꯤꯑꯕ ꯃꯇꯝꯗꯨꯗ꯫ ꯑꯗꯨꯗ ꯑꯩꯁꯦ ꯃꯅꯤꯄꯨꯔꯗ ꯂꯩꯕ ꯄꯣꯠ ꯆꯩ ꯉꯥꯛꯇꯅ ꯁꯦꯝꯃꯨ ꯍꯥꯏꯕꯗꯨꯗ ꯑꯩꯁꯦ ꯂꯣꯏꯅ, ꯍꯥꯏꯗꯤ ꯐꯗꯤꯃꯛꯇ ꯑꯣꯏꯔꯁꯨ ꯃꯆꯨ ꯑꯇꯥꯏ ꯇꯧꯖꯔꯒ ꯁꯦꯝꯖꯈꯤꯕ ꯒꯥꯎꯟ ꯑꯃꯈꯛ, ꯍꯥꯏꯗꯤ ꯏꯟꯗꯣꯅꯦꯁꯤꯌꯥꯒꯤ ꯕꯣꯜ ꯒꯥꯎꯟ ꯑꯃꯈꯛ ꯑꯩꯅ ꯏꯟꯁꯄꯌꯥꯔ ꯇꯧꯔꯒ, ꯀ꯭ꯔꯤꯌꯦꯇꯤꯞ ꯑꯣꯏꯅ, ꯍꯥꯏꯗꯤ ꯐꯗꯤꯁꯤꯅ ꯈꯨꯝꯖꯤꯜꯂꯒ, ꯑꯗꯒꯤ ꯀꯥꯏ ꯑꯇꯦꯛ, ꯑꯗꯨꯒꯨꯝꯕ ꯑꯀꯥꯏ ꯑꯇꯦꯛꯀꯨꯝꯕ ꯃꯤꯡꯁꯦꯟꯁꯤꯡꯁꯤꯅ ꯅꯞꯁꯜꯂꯒ ꯕꯣꯜ ꯒꯥꯎꯟ ꯑꯃꯈꯛ ꯑꯩꯅ ꯁꯦꯝꯖꯈꯤ ꯃꯇꯝꯗꯨꯗ꯫ ꯑꯗꯨꯗ ꯑꯩꯁꯦ ꯍꯤꯖꯥꯕ ꯋꯦꯌꯔ ꯇꯧꯋꯦ, ꯍꯥꯏꯗꯤ ꯀꯣꯛꯇ ꯀꯩꯅꯣ ꯈꯨꯝꯖꯤꯜꯂ ꯈꯣꯠꯆꯜꯂꯒ ꯌꯥꯝ ꯀ꯭ꯔꯤꯌꯦꯇꯤꯞ ꯑꯣꯏꯅ꯫ ꯑꯗꯨꯗ ꯃꯥꯒꯤ ꯕꯦꯛ ꯄꯥꯔꯠꯁꯦ ꯑꯩꯅ ꯑꯩꯒꯤ ꯋꯥꯈꯜ ꯈꯟꯖꯔꯨꯔꯤꯁꯦ, ꯃꯄꯥꯟꯂꯣꯝꯗꯒꯤ ꯄꯣꯠ ꯑꯝꯇ ꯌꯨꯁ ꯇꯧꯕ ꯌꯥꯗꯦ ꯍꯥꯏꯕꯗꯨꯗ ꯑꯩꯁꯦ ꯖꯤꯄꯔ ꯇꯨꯡꯁꯦ, ꯁꯤ ꯀꯔꯤ ꯄꯥꯟꯗꯣꯏꯅꯣꯅ ꯑꯩꯁꯦ ꯈꯜ ꯂꯩꯌꯦꯕ꯫ ꯍꯥꯏꯗꯤ ꯖꯤꯄꯔꯁꯦ ꯌꯥꯝ ꯑꯥꯎꯠꯁꯥꯏꯠ ꯂꯣꯝꯒꯤꯅꯦ, ꯑꯗꯣ ꯀꯔꯤ ꯄꯥꯟꯁꯤꯒꯦꯅ ꯈꯜꯂꯒ ꯑꯩꯁꯦ ꯖꯤꯄꯔꯁꯦ ꯁꯨꯡꯄꯥꯟ ꯄꯥꯟꯗꯕꯤꯗ ꯑꯩꯁꯦ ꯁꯨꯝ ꯀꯩꯅꯣ ꯇꯧꯈꯤꯕ, ꯃꯅꯤꯡꯒꯤ ꯄꯥꯔꯠꯁꯦ ꯍꯣꯔꯦꯟ ꯌꯦꯇꯨꯝꯅ ꯀꯨꯞꯅ ꯐꯣꯠꯂꯒ ꯊꯣꯛꯍꯟꯒꯦꯅ꯫ ꯑꯗꯨꯕꯨ ꯂꯥꯏꯕꯛ ꯊꯤꯕꯗꯒꯤ ꯍꯥꯏꯗꯣꯏꯔꯥ, ꯑꯩꯅ ꯐꯣꯠꯈꯤꯕ ꯌꯦꯇꯨꯝꯁꯦ ꯇꯠꯂꯛꯄꯁꯤꯗ ꯍꯥꯏꯗꯤ ꯃꯥꯅ ꯕꯦꯛꯂꯣꯝꯗ ꯑꯣꯟꯊꯣꯛꯄꯁꯤꯗ ꯑꯩꯅ ꯐꯣꯠꯂꯤꯕ ꯄꯣꯠꯇꯣ ꯇꯠꯈꯤꯕ꯫ ꯇꯠꯈꯤꯕꯁꯤꯗꯒꯤ ꯄꯣꯠꯇꯣ ꯍꯥꯏꯗꯤ ꯔꯤꯖꯦꯛ ꯑꯣꯏꯈꯤꯕ ꯍꯥꯏꯇꯥꯔꯦ꯫ ꯍꯥꯏꯗꯤ ꯑꯩꯅ ꯄꯣꯠꯇꯤ ꯌꯥꯝ ꯐꯖꯔꯦ ꯃꯌꯥꯝꯅꯁꯨꯀꯣ꯫ ꯑꯗꯨ ꯃꯇꯝꯗꯨꯗꯒꯤ ꯑꯩꯁꯦ ꯁꯤꯒꯤ ꯗꯤꯖꯥꯏꯅꯔꯁꯦ ꯀꯅꯥꯅꯣ ꯀꯥꯏꯅ ꯍꯥꯏꯕꯤꯈꯤꯕ ꯌꯥꯎꯋꯦꯕꯀꯣ꯫ ꯑꯗꯨꯗ ꯄꯣꯠꯇꯤ ꯌꯥꯝ ꯐꯖꯔꯦ, ꯑꯗꯨꯕꯨ ꯍꯥꯏꯗꯤ ꯏꯚꯟ ꯗꯤꯖꯥꯏꯅꯔꯁꯤꯡꯅꯁꯨ ꯅꯪꯒꯤ ꯄꯣꯠꯁꯦ ꯌꯥꯝ ꯐꯖꯩ, ꯅꯪꯅ ꯇꯥꯔꯅꯤ ꯀꯥꯏꯅ ꯍꯥꯏꯕꯤꯌꯦꯕꯀꯣ꯫ ꯑꯗꯨꯒ ꯀꯝꯄꯤꯇꯤꯇꯤꯞ ꯑꯣꯏꯔꯤꯕ ꯃꯤꯑꯣꯏꯗꯨꯅꯁꯨ ꯑꯗꯨꯝ ꯊꯥꯒꯠꯂꯕꯅꯦꯕ꯫ ꯍꯥꯏꯕꯤꯔꯤꯅꯦꯕ꯫ ꯑꯗꯨꯒ ꯍꯧꯖꯤꯛꯀꯤ ꯉꯁꯥꯏꯒꯤ ꯖꯤꯄꯔꯁꯦ ꯄꯥꯜꯍꯧꯗꯕꯗꯒꯤ ꯑꯩꯁꯦ ꯏꯁꯥꯗ ꯍꯥꯏꯗꯤ ꯑꯣꯟꯊꯣꯛꯄ ꯃꯇꯝꯗ ꯇꯨꯡꯗ ꯁꯦꯒꯥꯏꯔꯦꯕꯀꯣ꯫ ꯁꯦꯒꯥꯏꯕꯁꯤꯗꯗꯤ ꯅꯨꯡꯉꯥꯏꯈꯤꯗꯕ ꯑꯃ ꯐꯥꯎꯋꯦ꯫ ꯃꯇꯝꯗꯒꯤ ꯑꯩ, ꯑꯣ, ꯆꯦꯛꯁꯤꯟꯕ ꯍꯥꯏꯁꯤꯅ ꯑꯩꯒꯤꯗꯤ ꯈ꯭ꯋꯥꯏꯗꯒꯤꯗꯤ ꯑꯆꯧꯕ ꯏꯝꯄꯣꯔꯇꯦꯟ ꯑꯣꯏꯕ ꯄꯣꯠꯁꯛ ꯑꯃꯅꯦ꯫ ꯂꯥꯏꯐ ꯂꯦꯁꯟ ꯑꯣꯏꯅ ꯂꯩꯍꯧꯔꯕꯀꯣ꯫ ꯂꯥꯏꯐ ꯂꯦꯁꯟꯅꯦ, ꯍꯥꯏꯗꯤ ꯗꯤꯖꯥꯏꯅꯔ ꯑꯃ ꯑꯣꯏꯅ꯫ ꯑꯗꯨꯅ ꯑꯩ ꯃꯊꯪꯗꯗꯤ ꯆꯦꯛꯁꯤꯜꯂꯒꯦ ꯍꯥꯏꯕꯁꯦ ꯁꯤ ꯅꯨꯃꯤꯠ ꯈꯨꯀꯨꯞ ꯑꯗꯨꯗꯒꯤ ꯑꯗꯨꯝ ꯑꯩ ꯐꯥꯎꯈꯤ꯫ ꯑꯗꯨꯃꯥꯏꯅ꯫ ꯌꯥꯝ ꯅꯨꯡꯉꯥꯏꯖꯩꯀꯣ꯫ ꯑꯗꯣ ꯑꯩꯈꯣꯏꯒꯤ ꯂꯥꯏꯐ ꯂꯦꯁꯟ ꯑꯃꯁꯨ ꯉꯁꯤꯒꯤ ꯊꯧꯔꯝꯁꯤꯗ ꯈꯪꯕ ꯉꯝꯖꯔꯦ꯫ ꯑꯗꯨꯒ ꯃꯈꯥ ꯇꯥꯔꯛꯄ ꯑꯣꯏꯅ ꯑꯩꯈꯣꯏꯅ ꯒ꯭ꯔꯦꯇꯦꯁ ꯑꯦꯆꯤꯞꯃꯦꯟ ꯍꯥꯏꯇꯥꯔꯦꯀꯣ꯫ ꯍꯧꯖꯤꯛꯀꯤꯗꯨꯅ ꯂꯥꯏꯐ ꯂꯦꯁꯟꯅꯤ, ꯁꯣꯏꯕꯗꯒꯤ ꯇꯝꯍꯧꯕ꯫ ꯑꯗꯨꯒ ꯒ꯭ꯔꯦꯇꯦꯁ ꯑꯦꯆꯤꯞꯃꯦꯟꯗꯤ ꯀꯔꯤ ꯀꯔꯤ ꯑꯣꯏ? ꯒ꯭ꯔꯦꯇꯦꯁ ꯑꯦꯆꯤꯞꯃꯦꯟꯁꯦ, ꯑꯩꯒꯤ ꯒ꯭ꯔꯦꯇꯦꯁ ꯑꯦꯆꯤꯞꯃꯦꯟꯁꯦ ꯐꯤꯂꯝ ꯏꯟꯗꯁꯇ꯭ꯔꯤꯗ ꯍꯥꯏꯔꯒꯦ꯫ ꯍꯥꯏꯗꯤ ꯐꯤꯂꯝꯁꯤꯗ ꯑꯩꯁꯦ, ꯑꯩꯅ ꯏꯍꯥꯟ ꯍꯥꯟꯅ ꯑꯣꯏꯅ ꯃꯅꯤꯄꯨꯔꯒ ꯕꯪꯒ꯭ꯂꯥꯗꯦꯁꯀ, ꯀꯔꯤ, ꯃꯅꯤꯄꯨꯔ ꯕꯪꯒ꯭ꯂꯥꯗꯦꯁꯁꯤꯒ ꯈꯨꯠꯁꯝꯅꯔꯒ ꯇꯧꯕ ꯐꯤꯂꯝ ꯑꯃ, ꯕꯪꯒ꯭ꯂꯥꯗꯦꯁꯀꯤ ꯁꯅꯥ ꯇꯝꯐꯥ ꯍꯥꯏꯕ ꯐꯤꯂꯝ ꯑꯁꯤꯗ ꯑꯩꯁꯦ ꯀꯣꯁꯇ꯭ꯌꯨꯝ ꯗꯤꯖꯥꯏꯅꯔ ꯑꯃ ꯑꯣꯏꯅ ꯃꯈꯣꯏꯒꯤ ꯂꯝꯗꯁꯨ ꯍꯤꯁꯇ꯭ꯔꯤ ꯑꯃ ꯑꯣꯏꯍꯧꯔꯕ ꯑꯗꯨꯒꯨꯝꯕ ꯐꯤꯂꯝ ꯑꯗꯨꯗ ꯑꯩ ꯀꯣꯁꯇ꯭ꯌꯨꯝ ꯑꯣꯏꯅ ꯄꯥꯏꯖꯈꯤ꯫ ꯑꯗꯨꯒ ꯃꯇꯨꯡ ꯇꯥꯔꯛꯄꯗ ꯃꯤꯁꯇꯔ ꯅꯦꯁꯅꯦꯜ ꯌꯨꯅꯤꯚꯔꯁ ꯕꯤꯀꯥꯁ ꯎꯁꯝꯅ, ꯃꯍꯥꯛꯅ ꯀꯣꯟꯇꯦꯁ ꯑꯁꯤꯗꯁꯨ ꯑꯩ ꯀꯣꯁꯇ꯭ꯌꯨꯝ ꯑꯣꯏꯖꯈꯤ꯫ ꯑꯗꯨꯒ ꯃꯇꯨꯡ ꯇꯥꯔꯛꯄꯗ ꯑꯩ ꯐꯣꯇꯣꯒ꯭ꯔꯥꯐꯤ, ꯐꯣꯇꯣꯒ ꯃꯔꯤ ꯂꯩꯅꯕꯗ FS ꯁ꯭ꯇꯣꯐꯔ ꯍꯥꯏꯗꯅ ꯐꯣꯇꯣꯒꯤ ꯀꯝꯄꯤꯇꯤꯁꯟꯗꯁꯨ ꯋꯥꯔꯜꯒꯤ ꯑꯣꯏꯅ 19 ꯁꯨꯕꯗ ꯐꯣꯇꯣ ꯑꯃꯈꯛ ꯑꯩꯒꯤ ꯀꯣꯁꯇ꯭ꯌꯨꯝꯗꯨꯅ ꯇꯥꯈꯤꯕ ꯑꯃꯁꯨ ꯂꯩꯈꯤ꯫ ꯑꯗꯨꯗꯤ ꯅꯨꯄꯤꯒꯤ ꯀꯣꯁꯇ꯭ꯌꯨꯝ ꯑꯣꯏꯗꯣꯏꯔꯥ, ꯅꯨꯄꯥꯒꯤ ꯅꯨꯄꯤꯒꯤ ꯑꯣꯏꯗꯣꯏꯔꯥ? ꯀꯣꯁꯇ꯭ꯌꯨꯝꯗ꯫ ꯅꯨꯄꯤꯒꯤꯗꯀꯣ꯫ ꯌꯥꯝ ꯅꯨꯡꯉꯥꯏ꯫ ꯑꯗꯨꯒꯨꯝꯕ ꯑꯩꯈꯣꯏꯒꯤ ꯃꯅꯤꯄꯨꯔꯁꯦ ꯄꯤꯛꯆꯔꯒꯁꯨ, ꯑꯩꯈꯣꯏꯒꯤ ꯖꯒꯣꯏ ꯏꯁꯩ, ꯑꯗꯩ ꯁꯥꯟꯅ ꯈꯣꯠꯅꯕ ꯃꯌꯥꯝ ꯇꯧꯔꯒꯁꯨ ꯍꯧꯖꯤꯛ ꯐꯦꯁꯟꯁꯤꯅꯁꯨ ꯑꯃꯨꯛꯁꯨ ꯃꯄꯥꯟ ꯂꯝꯗ ꯑꯩꯈꯣꯏ ꯃꯐꯝ ꯆꯥꯎꯅ ꯀꯜꯂꯛꯄ ꯉꯝꯕꯁꯦ, ꯑꯗꯨꯒ ꯇꯣꯉꯥꯟ ꯇꯣꯉꯥꯟꯕ ꯑꯆꯧꯕ ꯀꯣꯟꯇꯦꯁ ꯃꯌꯥꯝ ꯑꯃꯈꯛꯇ ꯑꯩꯈꯣꯏꯒꯤ ꯅꯨꯄꯤꯁꯤꯡꯒꯤ ꯑꯩꯈꯣꯏꯒꯤ ꯃꯩꯇꯩꯒꯤ ꯗ꯭ꯔꯦꯁꯁꯦ, ꯇ꯭ꯔꯦꯗꯤꯁꯅꯦꯜ ꯗ꯭ꯔꯦꯁꯁꯦ, ꯃꯁꯤ ꯁꯦꯠꯂꯒ ꯊꯣꯛꯂꯛꯄꯁꯨ ꯃꯌꯥꯝ ꯑꯃ ꯌꯥꯎꯔꯦꯀꯣ꯫ ꯍꯟꯗꯛꯇꯁꯨ ꯁꯉꯥꯏ ꯐꯦꯁꯇꯤꯚꯦꯜꯗ ꯁꯨꯁꯃꯤꯇꯥ ꯁꯦꯟꯅꯁꯨ ꯑꯩꯈꯣꯏꯒꯤ ꯀꯣꯁꯇ꯭ꯌꯨꯝ ꯁꯦꯠꯂꯒ ꯑꯗꯨꯝ ꯂꯦꯡꯕꯤꯔꯝꯃꯤꯀꯣ꯫ ꯑꯁꯨꯃꯥꯏꯅ ꯇꯧꯗꯅ ꯑꯩꯈꯣꯏꯒꯤ ꯗ꯭ꯔꯦꯁꯁꯦ ꯃꯌꯥꯝ ꯌꯥꯝ ꯄꯥꯝꯅꯕ꯫ ꯑꯗꯨꯒ ꯑꯩꯈꯣꯏꯒꯤ ꯏꯁꯩꯒꯤ ꯀꯟꯁꯔꯠ ꯑꯃꯗꯁꯨ ꯑꯩꯈꯣꯏꯒꯤ ꯇ꯭ꯔꯦꯗꯤꯁꯅꯦꯜ ꯗ꯭ꯔꯦꯁꯁꯦ ꯑꯇꯣꯞꯄ ꯕꯦꯡꯒꯣꯂꯤꯁꯤꯡꯅ ꯁꯦꯠꯂꯒ ꯐꯖꯅ ꯏꯁꯩ ꯁꯛꯄꯁꯨ ꯌꯥꯎꯔꯤ꯫ ꯃꯗꯨꯁꯨ ꯌꯥꯝꯅ ꯆꯥꯎꯊꯣꯛꯆꯅꯤꯡꯉꯥꯏꯅꯤ, ꯃꯈꯣꯏꯒꯤ ꯁꯦꯠꯇꯒꯤ ꯑꯩꯈꯣꯏꯒꯤ ꯁꯦꯠꯂꯒ ꯁꯛꯂꯛꯄꯗꯨꯁꯨꯀꯣ꯫ ꯑꯗꯣ ꯍꯧꯖꯤꯛ ꯒ꯭ꯔꯦꯇꯦꯁ ꯑꯦꯆꯤꯞꯃꯦꯟꯁꯤꯡꯒꯤ ꯃꯅꯨꯡꯗꯅꯦ ꯁꯨꯝ ꯂꯥꯛꯆꯕ ꯃꯇꯝꯗ ꯋꯦꯗꯤꯡ ꯁꯦꯔꯃꯣꯅꯤꯗ ꯁꯦꯠꯂꯤꯕ ꯑꯩꯈꯣꯏ ꯋꯦꯗꯤꯡ ꯒꯥꯎꯟꯁꯦ, ꯑꯩꯈꯣꯏꯒꯤ ꯁꯤꯒꯤꯗꯗꯤ ꯈꯨꯠ ꯊꯥꯕ꯭ꯔꯥ ꯊꯥꯗꯕ꯭ꯔꯥ, ꯀꯃꯥꯏꯅ ꯇꯧꯋꯤ? ꯋꯦꯗꯤꯡ ꯒꯥꯎꯟꯁꯦ ꯑꯩ ꯑꯗꯨꯝ ꯊꯥꯖꯩ꯫ ꯑꯗꯨꯒ ꯉꯁꯥꯏ ꯑꯩꯅ ꯍꯥꯏꯖꯈ꯭ꯔꯤꯕ ꯏꯟꯗꯣꯅꯦꯁꯤꯌꯥꯒꯤ ꯕꯣꯜ ꯒꯥꯎꯟ ꯍꯥꯏꯕꯁꯦ, ꯁꯤꯒꯤ ꯄꯦꯖꯦꯟꯁꯤꯗ ꯇꯧꯕ ꯃꯇꯝꯁꯤꯗ ꯏꯟꯗꯣꯅꯦꯁꯤꯌꯥꯗꯒꯤ ꯃꯤꯑꯣꯏ ꯑꯃꯈꯛꯅ ꯁꯤꯗꯤ ꯑꯩꯈꯣꯏꯒꯤ ꯇ꯭ꯔꯦꯗꯤꯁꯅꯦꯜ ꯋꯦꯌꯔꯁꯅꯦ, ꯌꯥꯝ ꯄꯥꯝꯃꯦ ꯁꯤꯒꯤ ꯄꯣꯠ ꯀ꯭ꯔꯤꯌꯦꯇꯤꯞꯁꯦ, ꯁꯤ ꯑꯃꯇꯪ ꯇꯨꯕꯤꯕ ꯌꯥꯒꯗ꯭ꯔꯥ ꯍꯥꯏꯕꯒꯤ ꯃꯈꯣꯏꯗꯒꯤ ꯀꯩꯅꯣ ꯑꯃꯁꯨ ꯑꯣꯔꯗꯔ ꯑꯃ ꯇꯧꯖꯈꯤꯌꯦ꯫ ꯃꯇꯝꯗꯨꯗ ꯑꯩꯗꯤ ꯑꯉꯥꯡꯁꯨ ꯑꯣꯏꯕꯅꯤꯅ ꯑꯩ ꯑꯗꯨꯒꯤ ꯊꯥꯗꯣꯛ ꯊꯥꯖꯤꯟꯒꯤ ꯄ꯭ꯔꯣꯕ꯭ꯂꯦꯝ ꯂꯩꯕꯗꯒꯤ ꯑꯩ ꯊꯥꯈꯤꯗꯦ꯫ ꯃꯇꯝꯗꯨꯗ ꯑꯩ ꯌꯥꯝ ꯊꯥꯕꯗꯤ ꯌꯥꯝ ꯊꯥꯖꯅꯤꯡꯈꯤ, ꯑꯗꯨꯕꯨ ꯍꯥꯏꯗꯤ ꯑꯥꯎꯠꯁꯥꯏꯠ ꯏꯟꯗꯤꯌꯥ ꯑꯣꯏꯈ꯭ꯔꯕꯅꯤꯅ ꯑꯩ ꯀꯔꯝꯅ ꯊꯥꯒꯅꯤ? ꯑꯩ ꯃꯇꯝꯗꯨꯗ ꯑꯉꯥꯡꯁꯨ ꯑꯣꯏꯔꯤꯕꯅꯤꯅ ꯑꯩ ꯑꯗꯨꯒꯤ ꯈꯨꯗꯣꯡꯆꯥꯕꯗꯨ ꯂꯩꯖꯍꯧꯗ꯭ꯔꯦ꯫ ꯑꯗꯨꯕꯨ ꯋꯦꯗꯤꯡ ꯒꯥꯎꯟ ꯍꯥꯏꯔꯒ ꯑꯩ ꯁꯤ ꯇ꯭ꯔꯥꯏꯕꯦꯜ ꯏꯆꯤꯟ ꯏꯅꯥꯎꯁꯤꯡꯒꯤ ꯑꯣꯏꯕ ꯂꯨꯍꯣꯡꯕꯗ ꯑꯩ ꯑꯗꯨꯝ ꯋꯦꯗꯤꯡ ꯒꯥꯎꯟ ꯃꯌꯥꯝ ꯄꯤꯖꯈ꯭ꯔꯦ꯫ ꯑꯗꯨꯒ ꯃꯩꯇꯩ ꯈ꯭ꯔꯤꯁꯇꯤꯌꯥꯟ ꯆꯠꯄꯁꯤꯡꯗꯁꯨ ꯑꯩ ꯂꯨꯍꯣꯡꯕ ꯑꯗꯨꯝ ꯁꯔꯨꯛ ꯌꯥꯖꯩ, ꯍꯥꯏꯗꯤ ꯋꯦꯗꯤꯡ ꯒꯥꯎꯟ ꯑꯩꯅ ꯇꯧꯖꯔꯒ꯫ ꯑꯗꯣ ꯍꯧꯖꯤꯛ ꯃꯤꯅ ꯑꯇꯣꯞꯄ ꯀꯟꯇ꯭ꯔꯤꯒꯤ ꯃꯤꯒꯤ, ꯃꯣꯏ ꯏꯟꯗꯣꯅꯦꯁꯤꯌꯥꯒꯤ ꯑꯣꯔꯗꯔ ꯇꯧꯔꯝꯕꯗ ꯄꯤꯕ ꯉꯝꯗꯕꯩ ꯅꯨꯡꯉꯥꯏꯇꯕꯁꯦ ꯍꯧꯖꯤꯛ ꯐꯥꯎꯕꯗ ꯕꯁꯄꯟꯒꯤ ꯄꯨꯛꯅꯤꯡꯗ ꯂꯩꯔꯤꯗꯅꯀꯣ꯫ ꯂꯩꯈꯤ꯫ ꯀꯔꯤꯒꯨꯝꯕ ꯕꯁꯄꯟ ꯍꯧꯖꯤꯛ ꯄꯥꯔꯇꯤꯁꯤꯄꯦꯠ ꯇꯧꯔꯛꯄ ꯇꯣꯉꯥꯟ ꯇꯣꯉꯥꯟꯕ ꯁꯣꯁꯤꯡꯗ ꯑꯗꯨꯒꯨꯝꯂꯕ ꯃꯤꯁꯛ ꯑꯃꯃꯨꯛ ꯊꯦꯡꯅꯔꯦ ꯈꯜꯂꯁꯦ, ꯃꯈꯣꯏꯅ ꯍꯧꯖꯤꯛ ꯑꯣꯔꯗꯔ ꯇꯧꯔꯛꯄ ꯇꯥꯔꯒꯗꯤ ꯍꯥꯟꯅ ꯑꯉꯥꯡ ꯑꯣꯏꯔꯤꯉꯩꯗ ꯂꯩꯕ ꯅꯣꯂꯦꯖꯀ ꯍꯧꯖꯤꯛꯀꯁꯨ ꯑꯃꯨꯛ ꯈꯦꯠꯅꯔꯕꯅꯤꯅ ꯃꯗꯨ ꯃꯈꯣꯏꯒꯤ ꯄꯤꯕꯤꯒꯗ꯭ꯔꯥ ꯄꯤꯕꯤꯔꯣꯏꯗ꯭ꯔꯥ? ꯍꯧꯖꯤꯛꯇꯤ ꯁ꯭ꯇ꯭ꯔꯣꯡꯂꯤ ꯑꯩ ꯄꯤꯒꯦꯅ ꯈꯜꯂꯦ, ꯉꯝꯃꯅꯤ ꯍꯥꯏꯅ ꯈꯜꯂꯦ꯫ ꯑꯗꯨꯗꯤ ꯕꯁꯄꯟꯅ ꯃꯗꯨꯒꯤ ꯗ꯭ꯔꯤꯝ ꯑꯃꯈꯛ ꯂꯩꯔꯤꯕꯗꯣ, ꯑꯗꯨꯒꯨꯝꯕ ꯃꯤꯁꯛ, ꯕꯁꯄꯟꯒꯤ ꯗꯤꯖꯥꯏꯟꯕꯨ ꯊꯋꯥꯏ ꯍꯛꯆꯥꯡ ꯌꯥꯎꯅ ꯄꯥꯝꯕꯤꯕ ꯑꯗꯨꯒꯨꯝꯕ ꯀꯁꯇꯃꯔꯁꯤꯡ ꯍꯦꯟꯅ ꯍꯦꯟꯅ ꯐꯪꯕ ꯑꯣꯏꯔꯒ, ꯑꯣꯔꯗꯔꯗꯨ ꯍꯦꯟꯅ ꯍꯦꯟꯅ ꯐꯪꯕ ꯑꯣꯏꯕꯤꯌꯨ, ꯄꯤꯕꯁꯨ ꯉꯝꯕ ꯑꯣꯏꯕꯤꯌꯨꯀꯣ꯫ ꯕꯁꯄꯟꯅ ꯗꯤꯖꯥꯏꯟ ꯇꯧꯕꯤꯕꯁꯦ ꯑꯩꯈꯣꯏ ꯑꯌꯥꯝꯕ ꯑꯩꯈꯣꯏꯒꯤ ꯇ꯭ꯔꯦꯗꯤꯁꯅꯦꯜ, ꯑꯩꯈꯣꯏ ꯏꯔꯝꯗꯝꯒꯤ ꯑꯣꯏꯕ ꯅꯥꯠꯀꯤ ꯑꯣꯏꯕ ꯐꯤꯖꯣꯜꯁꯤꯗꯅ ꯑꯌꯥꯝꯕ ꯎꯖꯩ, ꯑꯩꯅ ꯁꯨꯝ ꯎꯖꯕꯗ꯫ ꯑꯗꯣ ꯀꯅꯥꯗꯅꯗꯤ ꯍꯦꯟꯅ ꯅꯝꯅ ꯁꯦꯠꯍꯟꯕꯤꯕꯒꯦ? ꯑꯩꯒꯤ ꯗ꯭ꯔꯦꯁꯁꯦ, ꯑꯩꯒꯤ ꯕꯨꯇꯤꯛ ꯑꯁꯤꯒꯤꯁꯨ ꯑꯦꯝꯕꯦꯁꯦꯗꯔꯁꯦ ꯔꯣꯖꯤ ꯍꯩꯁꯅꯥꯝ, ꯃꯥꯅ ꯑꯩꯒꯤ ꯑꯦꯝꯕꯦꯁꯦꯗꯔ ꯑꯣꯏꯕꯤ꯫ ꯑꯗꯨꯒ ꯃꯪꯒꯥ ꯃꯌꯥꯡꯂꯝꯕꯝ, ꯐꯣꯛ ꯑꯥꯔꯇꯤꯁ ꯁꯤꯡꯒꯔ, ꯃꯈꯣꯏꯗꯁꯨ ꯑꯩ ꯗ꯭ꯔꯦꯁꯁꯦ ꯑꯗꯨꯝ ꯇꯧꯒꯦ ꯍꯥꯏꯖꯒꯦ꯫ ꯕꯁꯄꯟꯅ ꯗꯤꯖꯥꯏꯟ ꯇꯧꯕꯤꯔꯦ ꯐꯤꯔꯣꯟꯁꯤꯡꯁꯦ, ꯃꯁꯤ ꯀꯗꯥꯏꯗꯒꯤ ꯂꯩꯔꯒ ꯀꯃꯥꯏꯅ ꯊꯥꯗꯕ, ꯐꯤꯔꯣꯟꯁꯤꯡꯁꯦ ꯁꯥꯍꯟꯕꯗ ꯀꯃꯥꯏ, ꯑꯁꯤꯒꯤ ꯃꯇꯥꯡꯗ ꯈꯤꯇꯪ ꯄ꯭ꯔꯣꯁꯦꯁꯤꯡꯁꯦ ꯈꯤꯇꯪ ꯇꯥꯛꯄꯤꯌꯨ꯫ ꯑꯩꯒꯤ ꯐꯤꯔꯣꯟꯁꯤꯡꯁꯦ ꯑꯗꯨꯝ ꯍꯧꯖꯤꯛ ꯃꯌꯥꯝ ꯂꯩꯕꯁꯤꯗ, ꯃꯅꯤꯄꯨꯔꯗ ꯂꯩꯕꯤꯔꯤꯕ, ꯑꯗꯒꯤ ꯆꯦꯁꯜ ꯑꯣꯏꯔꯁꯨ, ꯃꯤꯑꯣꯏ ꯈꯨꯗꯤꯡꯃꯛꯁꯦ ꯂꯣꯏꯅ ꯐꯖꯕ ꯄꯥꯝꯃꯦ꯫ ꯑꯗꯒꯤ ꯃꯌꯥꯝꯅ ꯁꯦꯠꯅꯗꯕꯁꯦ꯫ ꯑꯗꯨꯅ ꯑꯩꯒꯤꯗꯤ ꯃꯌꯥꯝꯅ ꯇꯧꯅꯗꯕ ꯇꯧꯕꯤꯌꯨ ꯍꯥꯏꯕꯁꯤꯅ ꯑꯌꯥꯝꯕꯃꯛꯅꯦ꯫ ꯑꯗꯨꯗꯨꯅ ꯍꯥꯏꯗꯤ ꯕꯖꯥꯔꯗ ꯐꯪꯗꯕ, ꯍꯥꯏꯗꯤ ꯑꯩꯈꯣꯏ ꯃꯅꯤꯄꯨꯔꯗ ꯐꯪꯗꯕ, ꯕꯖꯥꯔꯗ ꯐꯪꯗꯕ ꯄꯣꯠ ꯀꯩꯒꯨꯝꯕ ꯐꯖꯕ ꯑꯇꯣꯞꯄ ꯑꯅꯧꯕ ꯇꯧꯅꯤꯡꯉꯒꯗꯤ ꯑꯩ ꯑꯗꯨꯝ ꯑꯥꯎꯠꯁꯥꯏꯗꯇ ꯆꯠꯄ ꯀꯥꯟꯗ, ꯍꯥꯏꯗꯤ ꯑꯗꯨꯝ ꯑꯌꯥꯝꯕꯅ ꯁꯤꯗꯤ ꯑꯩꯈꯣꯏ ꯃꯅꯤꯄꯨꯔꯗ ꯐꯪꯗꯕꯅꯤꯅ ꯑꯗꯨꯝ ꯄꯨꯁꯜꯂꯛꯑꯦ, ꯃꯄꯥꯟꯂꯣꯝꯗꯒꯤ ꯑꯌꯥꯝꯕꯅꯁꯨ ꯂꯩꯔꯦ꯫ ꯑꯗꯨꯅ ꯁꯨꯃꯥꯏꯅ ꯃꯅꯤꯄꯨꯔꯗꯒꯤꯁꯨ ꯂꯧꯋꯦ, ꯑꯗꯨꯒ ꯑꯥꯎꯠꯁꯥꯏꯗꯇꯒꯤꯁꯨ ꯂꯧꯋꯦ꯫ ꯑꯣꯀꯦ꯫ ꯑꯗꯨꯒ ꯍꯧꯖꯤꯛꯅꯦ ꯑꯩꯈꯣꯏꯅ ꯄꯣꯠꯂꯣꯏꯁꯦ, ꯄꯣꯠꯂꯣꯏ ꯂꯨꯍꯣꯡꯕꯗ ꯑꯩꯈꯣꯏ ꯅꯨꯄꯤ ꯑꯃꯅ ꯄꯣꯠꯂꯣꯏ ꯁꯦꯠꯄꯁꯦ ꯌꯥꯝꯅ ꯁꯦꯠꯅꯗꯕ ꯃꯐꯝꯁꯨ ꯌꯥꯎꯋꯤꯀꯣ꯫ ꯇꯧꯍꯩꯗꯦ ꯍꯥꯏꯅꯕ꯫ ꯑꯗꯨꯒ ꯏꯁꯥꯅ ꯄꯣꯠꯂꯣꯏꯁꯦ ꯁꯦꯠꯄ ꯃꯇꯝꯗ ꯇꯣꯉꯥꯟ ꯇꯣꯉꯥꯟꯕ ꯃꯌꯦꯛꯇ ꯌꯥꯝꯅ ꯍꯧꯖꯤꯛꯇꯤ ꯌꯥꯝꯅ ꯑꯞ ꯇꯨ ꯗꯦꯠꯇ, ꯈꯪꯗꯦ, ꯌꯥꯝ ꯐꯖꯕ, ꯃꯃꯜ ꯌꯥꯝ ꯇꯥꯡꯕ ꯌꯥꯝ ꯇꯧꯔꯦ꯫ ꯁꯤꯗ ꯀꯃꯥꯏꯅ ꯈꯨꯠ ꯊꯥꯏ? ꯑꯩ ꯀꯨꯃꯤꯟ ꯄꯣꯠꯂꯣꯏꯁꯦ ꯑꯗꯨꯝ ꯇꯧꯖꯩ꯫ ꯀꯨꯃꯤꯟ ꯄꯣꯠꯂꯣꯏꯁꯨ ꯇꯧꯖꯩ, ꯑꯗꯨꯒ ꯄꯥꯟꯊꯣꯏꯕꯤꯅ ꯀꯣꯟꯕ ꯂꯝꯁꯤꯡꯗ, ꯄꯣꯠꯂꯣꯏ ꯁꯦꯠꯄ ꯌꯥꯗꯕ ꯃꯐꯝꯁꯤꯡꯗ ꯐꯅꯦꯛ ꯁꯦꯠꯄꯁꯨ ꯌꯥꯎꯋꯦ꯫ ꯑꯗꯨꯒ ꯆꯃꯔꯥ ꯍꯥꯏꯅ ꯈꯪꯅꯕ ꯑꯗꯨꯒꯤ ꯐꯤꯖꯣꯜ ꯄꯣꯠꯂꯣꯏꯗꯨꯁꯨ ꯑꯩ ꯑꯗꯨꯝ ꯇꯧꯖꯩ, ꯁꯦꯠꯆꯩ꯫ ꯑꯗꯨꯝ ꯗꯤꯖꯥꯏꯟꯁꯨ ꯑꯩ ꯑꯈꯪ ꯑꯍꯩꯁꯤꯡꯗ ꯇꯥꯟꯅꯖꯔꯒ ꯑꯗꯨꯝ ꯃꯌꯦꯛ ꯃꯁꯣꯟꯗ ꯍꯥꯞꯄ ꯑꯣꯏꯔꯁꯨ ꯑꯩ ꯑꯗꯨꯝ ꯍꯣꯠꯅꯩ꯫ ꯑꯗꯩꯗꯤ ꯑꯈꯪ ꯑꯍꯩꯁꯤꯡꯗꯒꯤ ꯇꯥꯟꯅꯔꯒ ꯑꯗꯨꯃꯥꯏꯅ ꯇꯧꯖꯩ꯫ ꯑꯗꯣ ꯍꯧꯖꯤꯛ ꯕꯁꯋꯟꯒꯤ ꯗꯨꯀꯥꯟꯁꯤꯗ ꯑꯩꯈꯣꯏꯅ ꯃꯦꯆꯤꯟꯁꯦ ꯌꯥꯝꯅ ꯇꯥꯡꯉꯝꯗꯧꯁꯨ ꯃꯥꯜꯂꯦ꯫ ꯑꯩꯈꯣꯏꯅ ꯊꯕꯛ ꯑꯃ ꯍꯧꯔꯛꯄ ꯃꯇꯝꯗ ꯕꯤꯖꯤꯅꯦꯁ ꯑꯃ ꯄꯥꯏꯈꯠꯀꯦ ꯍꯥꯏꯔꯒꯗꯤ ꯈꯔ ꯐꯥꯏꯅꯥꯟꯁ ꯈꯔ ꯊꯥꯗꯕ ꯍꯥꯏꯕꯁꯦ ꯃꯊꯧ ꯇꯥꯏ꯫ ꯃꯁꯤ ꯌꯥꯝꯅꯁꯨ ꯆꯪꯉꯝꯒꯅꯤ꯫ ꯗꯤꯖꯥꯏꯅꯔ ꯑꯃ ꯑꯣꯏꯕ ꯍꯥꯏꯁꯦ ꯑꯆꯝꯕ ꯑꯣꯏꯗꯦ ꯍꯥꯏꯅ ꯈꯟꯖꯩ꯫ ꯃꯁꯤꯒꯤ ꯁ꯭ꯇ꯭ꯔꯒꯜꯒꯤ ꯃꯇꯥꯡꯗ ꯈꯤꯇꯪ ꯇꯥꯛꯄꯤꯌꯨ, ꯃꯦꯆꯤꯟꯒꯤ ꯂꯣꯏ ꯄꯜꯂꯒ꯫ ꯃꯦꯆꯤꯟꯁꯦ ꯑꯩꯒꯤ ꯌꯥꯝ ꯅꯨꯡꯁꯤꯕ ꯋꯥꯔꯤ ꯑꯃꯁꯨ ꯂꯩꯖꯩ꯫ ꯑꯩꯅ ꯍꯧꯖꯤꯛ ꯀꯩꯅꯣ ꯀꯣꯂꯦꯖ ꯇꯝꯃꯛꯄ, ꯀꯔꯤ, ꯗꯤꯖꯥꯏꯅꯤꯡ ꯀꯣꯔꯁꯁꯦ ꯇꯝꯃꯛꯄꯒꯤꯁꯤꯗ, ꯍꯧꯔꯛꯄꯩꯁꯤꯗ ꯑꯩꯅ ꯑꯩꯈꯣꯏꯒꯤ ꯏꯃꯥꯗꯒꯤꯀꯣ, ꯍꯥꯏꯗꯤ ꯃꯇꯝꯗꯨꯗ ꯑꯩꯅ ꯃꯦꯆꯤꯟ ꯑꯃꯈꯛ ꯂꯩꯒꯦ, 14,000 ꯈꯛ ꯄꯤꯌꯣꯅ ꯍꯥꯏ꯫ ꯑꯗꯣ ꯑꯩꯈꯣꯏ ꯃꯥ ꯌꯥꯝꯅ ꯅꯤꯡꯁꯤꯡꯕꯗ, ꯍꯧꯖꯤꯛ ꯋꯥꯍꯩꯁꯦ ꯐꯣꯡꯗꯣꯛꯄ ꯉꯝꯗ꯭ꯔꯤꯁꯦ ꯌꯥꯝ ꯅꯨꯡꯁꯤꯔꯝꯗꯧ ꯃꯥꯜꯂꯦ꯫ ꯑꯗꯣ ꯅꯨꯡꯁꯤꯕꯁꯦ, ꯋꯥꯔꯤꯁꯦ ꯇꯥꯅꯤꯡꯉꯦ, ꯑꯗꯨꯝ ꯂꯤꯕꯤꯌꯨ꯫ ꯃꯇꯝꯗꯨꯗ ꯑꯩꯅ, ꯍꯥꯏꯗꯤ ꯑꯩꯈꯣꯏꯒꯤ ꯄꯦꯔꯦꯟꯁꯁꯤꯡꯁꯦ ꯒꯣꯔꯃꯦꯟꯠꯀꯤ ꯖꯣꯕ ꯑꯃ ꯇꯧꯗꯦ꯫ ꯑꯗꯨꯅ ꯑꯩꯅ ꯃꯇꯝꯗ 14,000 ꯈꯛꯇ ꯄꯤꯕꯤꯌꯣꯅ ꯍꯥꯏꯕꯗꯨꯗ ꯁꯨꯗꯗꯅ ꯑꯩꯈꯣꯏ ꯃꯥꯅ 10,000 ꯈꯛ ꯄꯤꯔꯛꯈꯤ꯫ ꯍꯥꯏꯗꯤ ꯃꯔꯤ ꯑꯃ ꯀꯗꯥꯏꯗꯒꯤꯅꯣꯅ ꯈꯜꯂꯒ ꯑꯩꯁꯦ ꯊꯋꯥꯏ ꯌꯥꯝ ꯅꯨꯡꯉꯥꯏꯈꯤꯗꯦ ꯃꯇꯝꯗꯨꯗꯗꯤ꯫ ꯑꯗꯨꯒ ꯆꯍꯤ ꯈꯔ ꯂꯩꯔꯒ ꯃꯌꯥꯝꯅ ꯅꯨꯡꯁꯤꯕꯤꯕꯗꯒꯤ ꯁꯨꯝ ꯑꯩꯒꯤ ꯇꯧꯖꯔꯤꯕ ꯕꯤꯖꯤꯅꯦꯁ ꯑꯁꯦ ꯑꯗꯨꯝ ꯃꯌꯥꯝꯅ ꯄꯥꯝꯕꯤꯕꯗꯒꯤꯕꯨ ꯍꯥꯏꯔꯁꯨ ꯑꯩ ꯑꯗꯨꯝ ꯏꯁꯥꯅ ꯂꯩꯕ ꯑꯗꯨꯝ ꯉꯝꯖꯔꯛꯑꯦ꯫ ꯃꯇꯝ ꯈꯔ ꯂꯩꯔꯒ ꯃꯦꯆꯤꯟꯁꯤꯡꯁꯦ ꯍꯧꯖꯤꯛꯇꯤ ꯑꯗꯨꯝ 1 ꯂꯥꯈꯀꯨꯝꯕ ꯄꯤꯕ ꯃꯦꯆꯤꯟ ꯑꯗꯨꯝ ꯑꯩ ꯍꯧꯖꯤꯛ ꯍꯧꯖꯤꯛ ꯄꯥꯏꯔꯒ ꯊꯧꯖꯔꯦ꯫ ꯏꯁꯥꯅ ꯑꯗꯨꯝ ꯍꯣꯠꯅꯖꯔꯒ ꯃꯦꯆꯤꯟ 10ꯃꯨꯛꯀꯤ ꯃꯄꯨꯗꯤ ꯑꯗꯨꯝ ꯑꯣꯏꯖꯔꯦ꯫ ꯕꯁꯕꯟ, ꯍꯧꯖꯤꯛꯁꯦ ꯑꯩꯈꯣꯏ ꯏꯔꯝꯗꯝꯗ ꯁꯤꯠꯂꯤꯕ ꯅꯨꯡꯁꯤꯠ ꯑꯃ ꯍꯥꯏꯔꯒꯗꯤ ꯃꯤꯔꯝꯒꯤ ꯃꯇꯧ ꯀꯟꯅ ꯇꯝꯕꯁꯤꯅꯦ꯫ ꯁꯤꯗ ꯕꯁꯕꯟꯒꯤ ꯑꯩꯈꯣꯏꯒꯤ ꯇꯝꯃꯛꯏꯕ ꯃꯇꯧꯁꯦ ꯑꯩꯈꯣꯏ ꯊꯤꯡꯅꯕꯁꯨ ꯀꯟꯅ ꯍꯣꯠꯅꯔꯤꯀꯣ꯫ ꯁꯤꯗ ꯕꯁꯕꯟꯅ ꯑꯦꯖ ꯑꯦ ꯐꯦꯁꯟ ꯗꯤꯖꯥꯏꯅꯔ ꯀꯔꯤ ꯋꯥꯈꯜ ꯐꯣꯡꯗꯣꯛꯅꯤꯡꯉꯤ? ꯃꯣꯠ ꯑꯝꯇꯪ ꯄꯤꯕꯤꯌꯨ꯫ ꯃꯅꯤꯄꯨꯔꯗ ꯂꯩꯕꯤꯔꯤꯕ ꯏꯆꯤꯜ ꯏꯅꯥꯎꯁꯤꯡꯅ ꯐꯤꯖꯦꯠ ꯆꯥꯛꯆꯥ ꯁꯦꯠꯄ ꯃꯇꯝꯗ ꯑꯣꯏꯔꯁꯨ, ꯌꯥꯝꯅ ꯀꯥꯝꯗꯕ, ꯍꯥꯏꯗꯤ ꯃꯩꯇꯩꯒꯤ ꯑꯣꯏꯕ ꯍꯥꯟꯅꯗꯒꯤ ꯏꯄꯥ ꯏꯄꯨꯗꯒꯤ ꯆꯠꯅꯔꯛꯄ ꯐꯤꯖꯦꯠ ꯆꯥꯛꯆꯥ ꯍꯥꯏꯅꯔꯤꯕꯁꯤꯡꯁꯦ, ꯍꯥꯏꯗꯤ ꯐꯤ ꯁꯦꯠꯄꯗꯃꯛꯇꯪ ꯑꯣꯏꯔꯁꯨ ꯌꯥꯝ ꯆꯦꯛꯁꯤꯟꯅ ꯅꯨꯄꯤ ꯑꯃ ꯑꯣꯏꯅ, ꯍꯥꯏꯗꯤ ꯃꯅꯤꯄꯨꯔ ꯍꯥꯏꯁꯦ ꯄꯤꯛꯄ ꯂꯝꯗꯝꯅꯤꯅ, ꯍꯥꯟꯅꯗꯒꯤ ꯂꯩꯔꯛꯑꯕ ꯑꯗꯨꯒꯨꯝꯕ ꯐꯤꯖꯦꯠ ꯆꯥꯛꯆꯥꯁꯤꯡꯗ ꯆꯦꯛꯁꯤꯟꯅ ꯁꯦꯠꯄꯁꯤꯡꯁꯦ ꯑꯩ ꯄꯥꯝꯖꯩ꯫ ꯌꯥꯔꯤꯕ ꯃꯈꯩ ꯑꯗꯨꯝ ꯂꯧꯁꯟꯁꯦ, ꯃꯄꯥꯟꯂꯣꯝꯒꯤ ꯐꯤꯖꯦꯠ ꯆꯥꯛꯆꯥ ꯌꯥꯗꯕ ꯃꯈꯩꯗꯤ ꯑꯗꯨꯝ ꯍꯨꯟꯇꯣꯛꯁꯦ ꯍꯥꯏꯕꯁꯦ ꯑꯩ ꯁꯤ ꯊꯝꯅꯤꯡꯉꯤ꯫ ꯍꯥꯏꯕꯗꯤ ꯐꯖꯕ ꯃꯈꯩꯗꯤ ꯂꯧꯁꯟꯕ, ꯑꯗꯨꯒ ꯐꯠꯇꯕ ꯄꯣꯠꯁꯤꯗꯤ ꯐꯖꯗꯕ, ꯐꯠꯇꯕꯈꯩꯅ ꯂꯪꯊꯣꯛꯈꯤꯕ ꯍꯥꯏꯕꯅꯤꯀꯣ꯫ ꯍꯨꯟꯇꯣꯛꯈꯤꯁꯦ ꯍꯥꯏꯅ ꯈꯟꯖꯩ꯫ ꯑꯣꯀꯦ꯫ ꯑꯗꯣ ꯂꯣꯏꯁꯤꯜꯂꯛꯄꯁꯤꯗ ꯕꯁꯄꯟꯅꯅꯦ, ꯃꯦꯁꯦꯖ ꯑꯃꯈꯛ ꯍꯥꯏꯇꯥꯔꯦ, ꯐꯦꯁꯟ ꯗꯤꯖꯥꯏꯟꯁꯤꯗ ꯊꯋꯥꯏ ꯍꯛꯆꯥꯡ ꯌꯥꯎꯖꯕ, ꯇꯝꯅꯤꯡꯕ ꯀꯌꯥꯝꯁꯨ ꯂꯩꯔꯝꯒꯅꯤ꯫ ꯑꯗꯨꯒ ꯃꯈꯣꯏꯁꯤꯡꯁꯤꯗ ꯑꯣꯏꯍꯟꯅꯤꯡꯕ, ꯑꯗꯣ ꯕꯁꯄꯟꯒꯤ ꯋꯥꯈꯜꯂꯣꯟꯗꯣ ꯈꯤꯇꯪ ꯃꯦꯁꯦꯖ ꯑꯣꯏꯅ ꯊꯝꯕꯤꯔꯝꯃꯨ꯫ ꯃꯌꯥꯝꯅꯁꯨ ꯑꯗꯨꯝ ꯍꯥꯏꯕꯤꯔꯦ, ꯍꯥꯏꯗꯤ ꯎꯅꯕ ꯃꯇꯝꯗꯁꯨ ꯏꯁꯥꯒꯤ ꯑꯄꯥꯝꯕꯗꯨꯗꯤ ꯑꯗꯨꯝ ꯃꯁꯥꯗ ꯏꯜꯂꯒ ꯆꯠꯈꯤꯕꯗꯣ, ꯑꯗꯨꯅ ꯑꯗꯨꯝ ꯁꯛꯁꯦꯁ ꯑꯣꯏꯌꯦꯁꯦ ꯑꯗꯨꯝ ꯍꯥꯏꯖꯔꯦ꯫ ꯑꯗꯨꯒ ꯑꯩꯃꯛꯅꯁꯨ ꯊꯦꯡꯅꯈꯤꯕꯁꯨ ꯀꯣꯡꯒꯥꯏ ꯑꯃꯅꯦ, ꯍꯥꯏꯗꯤ ꯃꯃꯥ ꯃꯄꯥꯅꯗꯤ ꯌꯥꯗꯕ, ꯑꯗꯣ ꯃꯆꯥꯅꯗꯤ ꯑꯣꯏꯅꯤꯡꯕ ꯀꯌꯥ ꯑꯃ꯫ ꯑꯗꯨ ꯃꯤꯅꯁꯨ ꯂꯣꯏ ꯍꯥꯏꯅꯩꯀꯣ, ꯑꯗꯨꯝ ꯑꯣꯏꯍꯟꯕꯤꯌꯣꯅ꯫ ꯑꯗꯨ ꯕꯁꯄꯟꯒꯤ ꯁꯥꯏꯠꯇꯁꯨ ꯑꯗꯨꯝ ꯑꯣꯏꯍꯟꯕꯤꯌꯣ, ꯍꯥꯏꯗꯤ ꯉꯁꯤ ꯑꯩꯅ ꯁꯤꯒꯤ ꯁ꯭ꯇꯦꯖꯇ ꯂꯩꯖꯔꯤꯁꯦ ꯏꯃꯥ ꯏꯄꯥꯗꯒꯤ ꯁꯞꯄꯣꯔꯠꯇꯒꯤ ꯂꯩꯔꯛꯈꯤꯕꯅꯦ꯫ ꯑꯩꯅ ꯄꯥꯝꯃꯦ ꯍꯥꯏꯔꯒ ꯃꯣꯏꯅ ꯁꯞꯄꯣꯔꯠ ꯇꯧꯈꯤꯕꯗꯨꯅ ꯑꯗꯨꯝ ꯉꯁꯤ ꯑꯩꯅ ꯍꯧꯖꯤꯛ ꯍꯧꯖꯤꯛ ꯕꯁꯄꯟ ꯑꯃ ꯑꯣꯏꯅ ꯂꯩꯕ ꯉꯝꯖꯔꯤꯁꯦ꯫ ꯑꯗꯨꯅ ꯁꯞꯄꯣꯔꯠꯁꯨ ꯗꯔꯀꯥꯔ ꯌꯥꯝꯅ ꯑꯣꯏ꯫ ꯑꯗꯨꯅ ꯃꯥ ꯃꯥꯅ ꯄꯥꯝꯖꯕꯗꯨ ꯑꯗꯨꯝ ꯑꯣꯏꯍꯟꯕꯤꯌꯨ ꯍꯥꯏꯅ ꯃꯃꯥ ꯃꯄꯥꯁꯤꯡꯗꯁꯨ ꯑꯗꯨꯝ ꯃꯦꯁꯦꯖꯁꯦ ꯁꯤ ꯄꯤꯖꯅꯤꯡꯉꯤ꯫ ꯉꯁꯤꯒꯤ ꯇꯥꯡꯂꯕ ꯃꯤꯀꯨꯞ ꯈꯔ ꯀꯥꯏꯊꯣꯛꯄꯤꯔꯒ ꯕꯁꯄꯟꯅ ꯑꯩꯈꯣꯏꯒꯤ ꯊꯧꯔꯝꯁꯤꯗ ꯁꯔꯨꯛ ꯌꯥꯕꯤꯕꯒꯤꯗꯃꯛꯇ ꯑꯗꯣꯝꯕꯨ ꯍꯟꯅ ꯍꯟꯅ ꯊꯥꯒꯠꯆꯔꯤ꯫ ꯂꯣꯏꯅꯅ ꯉꯁꯤꯒꯤ ꯀꯪꯂꯩꯄꯥꯛꯀꯤ ꯃꯅꯤ ꯊꯧꯔꯝ ꯑꯁꯤꯕꯨ ꯃꯤꯠꯌꯦꯡ ꯇꯥꯕꯤꯔꯤꯕ ꯚꯤꯌꯨꯋꯔꯁ ꯈꯨꯗꯤꯡꯃꯛꯄꯨ ꯑꯃꯨꯛꯀ ꯍꯟꯅ ꯅꯤꯝꯂꯥ ꯍꯨꯏꯗ꯭ꯔꯣꯝꯅ ꯈꯨꯔꯨꯝꯖꯔꯤ꯫ ꯕꯁꯄꯟꯅꯁꯨ ꯏꯀꯣꯛ ꯅꯣꯟꯅ ꯈꯨꯔꯨꯝꯖꯔꯤ꯫